ꯊꯥꯏꯅ ꯃꯃꯥꯡꯉꯩ ꯃꯇꯝꯅꯤ꯫ ꯈꯨꯡꯒꯪ ꯑꯃꯗꯅꯤ ꯂꯨꯈ꯭ꯔꯥꯕꯤ ꯅꯨꯄꯤ ꯑꯃ ꯂꯩꯔꯝꯃꯤ꯫ ꯂꯨꯈ꯭ꯔꯥꯕꯤ ꯅꯨꯄꯤ ꯑꯁꯤ ꯃꯥꯒꯤꯅꯤ ꯍꯥꯏꯕꯗ ꯀꯅꯥꯁꯨ ꯂꯩꯔꯝꯗꯦ꯫ ꯃꯄꯨꯔꯣꯏꯕꯁꯨ ꯂꯩꯈꯤꯗ꯭ꯔꯦ, ꯃꯆꯥꯁꯨ ꯌꯥꯎꯔꯝꯗꯦ꯫ ꯂꯨꯈ꯭ꯔꯥꯕꯤ ꯑꯁꯤꯒꯤ ꯃꯃꯤꯡ ꯊꯣꯏꯅꯨ ꯀꯧꯔꯝꯃꯤ꯫ ꯊꯣꯏꯅꯨ ꯅꯨꯡꯇꯤ ꯅꯨꯃꯤꯠ ꯈꯨꯗꯤꯡꯒꯤ ꯎꯃꯪꯗ ꯆꯠꯇꯨꯅ ꯁꯤꯡ ꯊꯤꯔꯝꯃꯤ꯫ ꯑꯗꯨꯒ ꯐꯪꯂꯛꯄ ꯁꯤꯡ ꯈꯔ ꯑꯗꯨ ꯌꯣꯟꯗꯨꯅ ꯆꯦꯡ ꯋꯥꯟꯗꯨꯅ ꯆꯥꯔꯝꯃꯤ꯫ ꯑꯁꯨꯝꯅ ꯋꯥꯅ ꯊꯣꯏꯅꯨ ꯃꯇꯣꯝꯇ ꯃꯌꯨꯝ ꯑꯗꯨꯗ ꯂꯩꯔꯝꯃꯤ꯫ ꯅꯣꯡꯃꯒꯤ ꯅꯨꯃꯤꯠ ꯑꯃꯗꯅꯤ ꯊꯣꯏꯅꯨ ꯑꯌꯨꯛ ꯑꯉꯟꯕ ꯃꯇꯝꯗ ꯎꯃꯪ ꯑꯗꯨ ꯇꯝꯅ ꯁꯤꯡ ꯊꯤꯕ ꯆꯠꯂꯝꯃꯤ꯫ ꯃꯍꯥꯛꯅ ꯂꯥꯛꯄ ꯃꯇꯝꯗ ꯎꯃꯪ ꯑꯗꯨꯒꯤ ꯃꯌꯥꯏ ꯑꯣꯏꯔꯞꯅ ꯑꯉꯥꯡ ꯃꯆꯥ ꯑꯃ ꯀꯞꯄꯒꯤ ꯃꯈꯣꯜ ꯇꯥꯔꯛꯂꯝꯃꯤ꯫ ꯊꯣꯏꯅꯨ ꯃꯥꯏꯀꯩ ꯑꯗꯣꯝꯗ ꯇꯞꯅ ꯆꯪꯁꯤꯜꯂꯤ꯫ "ꯀꯅꯥꯒꯤ ꯑꯉꯥꯡꯅꯣꯅꯦ? ꯂꯥꯏꯔ ꯃꯤꯔ? ꯀꯩꯅꯣ ꯑꯩꯅ ꯇꯥꯔꯤꯕ ꯈꯣꯟꯖꯦꯜ ꯑꯁꯤꯕꯣ? ꯑꯁꯨꯛ ꯌꯥꯝꯅ ꯏꯪꯕ ꯑꯌꯨꯛꯀꯤ ꯃꯇꯝ ꯑꯁꯤꯗ ꯎꯃꯪ ꯑꯁꯤꯗ ꯀꯞꯂꯛꯂꯤꯕ ꯑꯉꯥꯡ ꯑꯁꯤꯕꯨ ꯀꯅꯥꯒꯤ ꯃꯆꯥ ꯑꯣꯏꯔꯖꯥꯠꯅꯣ?" ꯑꯁꯤ ꯈꯟꯅ ꯊꯣꯏꯅꯨ ꯇꯞꯅ ꯇꯞꯅ ꯆꯪꯁꯤꯜꯂꯤ꯫ ꯃꯥꯅ ꯎꯃꯪ ꯑꯁꯤꯗ ꯆꯪꯁꯤꯜꯂꯤꯕ ꯃꯈꯩ ꯑꯉꯥꯡꯒꯤ ꯃꯤꯀꯞ ꯑꯁꯤꯁꯨ ꯑꯁꯨꯝ ꯑꯁꯨꯝ ꯍꯧꯕ ꯍꯦꯜꯂꯛꯂꯝꯃꯤ꯫ ꯊꯣꯏꯅꯨ ꯈꯔ ꯆꯠꯂꯕ ꯃꯇꯨꯡꯗ ꯆꯠꯂꯤꯕꯗꯨ ꯆꯞ ꯂꯦꯞꯂꯝꯃꯤ꯫ ꯑꯀꯣꯏꯕꯗꯨ ꯀꯅꯥ ꯂꯩ ꯍꯥꯏꯅ ꯌꯦꯡꯂꯛꯏ꯫ ꯃꯥꯅ ꯁꯨꯝ ꯌꯦꯡꯂꯛꯄ ꯃꯇꯝꯗ ꯎꯔꯦ, ꯂꯩꯃꯥꯏꯗ ꯐꯤ ꯑꯉꯧꯕꯅ ꯌꯣꯝꯁꯤꯟꯗꯨꯅ ꯊꯝꯂꯝꯂꯤꯕ ꯑꯉꯥꯡ ꯃꯆꯥ ꯑꯗꯨ꯫ ꯃꯗꯨ ꯎꯕ ꯃꯇꯝꯗ ꯊꯣꯏꯅꯨ ꯉꯛꯅ ꯑꯉꯥꯡ ꯑꯗꯨꯒꯤ ꯃꯅꯥꯛꯇ ꯆꯪꯁꯤꯜꯂꯤ꯫ ꯑꯉꯥꯡ ꯑꯗꯨ ꯁꯣꯛꯇ꯭ꯔꯤꯉꯩꯒꯤ ꯃꯃꯥꯡꯗ ꯃꯅꯥꯛꯇ ꯇꯥꯔꯤꯕ ꯆꯩ ꯑꯀꯪꯕ ꯑꯃ ꯑꯅꯤ ꯂꯧꯗꯨꯅ ꯃꯩ ꯊꯥꯒꯠꯅꯕ ꯇꯧꯔꯤ꯫ ꯅꯨꯡ ꯑꯅꯤ ꯆꯪꯗꯨꯅ ꯃꯩ ꯆꯥꯛꯅꯅꯕ ꯇꯧꯔꯤ꯫ ꯉꯥꯏꯍꯥꯛꯀꯤ ꯃꯇꯨꯡꯗ ꯃꯩ ꯑꯗꯨ ꯆꯥꯛꯂꯛꯂꯝꯃꯤ꯫ ꯊꯣꯏꯅꯨ ꯑꯉꯥꯡ ꯑꯗꯨꯕꯨ ꯃꯩ ꯑꯣꯛꯄꯤꯔꯒ ꯄꯝꯈꯠꯂꯤ꯫ ꯑꯉꯥꯡ ꯑꯗꯨꯒꯤ ꯁꯛꯇꯝ ꯑꯗꯨ ꯃꯨꯟꯅ ꯌꯦꯡꯂꯛꯏ꯫ ꯃꯣꯃꯣꯟ ꯅꯣꯛꯅ ꯑꯉꯥꯡ ꯑꯗꯨꯗ ꯌꯦꯡꯂꯤ꯫ "ꯑꯁꯨꯛ ꯅꯨꯡꯁꯤꯕ ꯑꯉꯥꯡ ꯑꯁꯤꯕꯨ ꯃꯤꯅꯨꯡꯁꯤ ꯂꯩꯇ꯭ꯔꯕ ꯀꯔꯝꯕ ꯃꯃꯥ ꯃꯄꯥꯅꯣ ꯃꯐꯝ ꯑꯁꯤꯗ ꯍꯨꯟꯗꯣꯛꯇꯨꯅ ꯊꯅꯝꯂꯤꯁꯤꯕꯣ? ꯃꯆꯥ ꯅꯨꯡꯁꯤꯕ ꯃꯁꯛ ꯈꯪꯗꯕ ꯃꯃꯥ ꯃꯄꯥ ꯁꯣꯏꯗꯅ ꯑꯣꯏꯔꯝꯒꯅꯤ꯫ ꯃꯆꯥ ꯄꯣꯛꯇꯕ, ꯃꯆꯥ ꯂꯩꯖꯗꯕ ꯃꯃꯥ ꯃꯄꯥ ꯀꯌꯥ ꯑꯃ ꯂꯩꯔꯤ꯫ ꯃꯈꯣꯏ ꯃꯈꯣꯏꯒꯤ ꯊꯃꯣꯏꯗꯗꯤ ꯏꯆꯥ ꯑꯃꯇꯪ ꯐꯪꯖꯔꯗꯤ ꯍꯥꯏꯅ ꯈꯟꯅꯔꯤ꯫ ꯑꯗꯨꯒ ꯃꯈꯣꯏꯅ ꯃꯆꯥ ꯑꯁꯤꯕꯨ ꯁꯤꯔꯁꯅꯨ ꯃꯇꯥꯒꯨꯝ ꯂꯪꯊꯣꯛꯂꯝꯃꯤ꯫ ꯀꯔꯤꯁꯨ ꯈꯪꯖꯗꯕ ꯑꯉꯥꯡ ꯑꯁꯤꯗ ꯂꯪꯁꯤꯜꯂꯤꯕ ꯄꯥꯞ ꯑꯁꯤꯅ ꯃꯈꯣꯏꯗꯤꯅꯦ, ꯃꯊꯪ ꯍꯥꯏꯕ ꯃꯄꯣꯛ ꯑꯗꯨꯗ ꯃꯃꯤꯠꯇ ꯃꯆꯥ ꯎꯕ ꯐꯪꯂꯣꯏ꯫ ꯏꯃꯥꯒꯤ ꯄꯥꯔꯤ, ꯅꯪꯕꯨ ꯏꯁꯣꯔꯅ ꯑꯩꯒꯤ ꯏꯆꯥ ꯑꯣꯏꯔꯣ ꯍꯥꯏꯅ ꯄꯤꯔꯛꯄꯒ ꯆꯞ ꯃꯥꯟꯅꯔꯦ꯫ ꯄꯥꯔꯤ, ꯑꯄꯣꯛꯄ ꯅꯃꯥ ꯅꯠꯇꯦ ꯍꯥꯏꯗꯨꯅ ꯃꯤꯔꯥꯏꯔꯛꯀꯅꯨꯀꯣ꯫ ꯍꯌꯦꯡ ꯆꯥꯎꯔꯕ ꯃꯇꯝꯗ ꯏꯃꯥꯅꯁꯨ ꯑꯄꯣꯛꯄ ꯏꯆꯥ ꯅꯠꯇꯦ ꯍꯥꯏꯗꯨꯅ ꯈꯛ ꯈꯜꯂꯨ꯫ ꯑꯩꯒꯤ ꯍꯦꯛ ꯏꯕꯨꯛ ꯊꯣꯛꯀꯤ ꯏꯆꯥꯃꯛꯅꯤ ꯍꯥꯏꯅ ꯅꯪꯕꯨ ꯈꯜꯂꯕꯅꯤ꯫ ꯅꯪꯕꯨ ꯆꯥꯎꯅꯅꯕ ꯏꯃꯥꯅ ꯌꯣꯛꯀꯅꯤ꯫ ꯏꯃꯥꯅ ꯅꯪꯒꯤ ꯅꯃꯤꯡꯁꯨ ꯄꯥꯔꯤ ꯍꯥꯏꯅ ꯊꯣꯜꯂꯕꯅꯤꯀꯣ꯫ ꯏꯃꯥꯒꯤ ꯄꯥꯔꯤ, ꯏꯃꯥꯒꯤ ꯌꯨꯝꯗ ꯆꯠꯁꯤ꯫ ꯀꯞꯄ ꯇꯣꯛꯂꯣ꯫" ꯑꯉꯥꯡ ꯑꯗꯨꯗꯤ ꯑꯗꯨꯃꯛ ꯀꯞꯇꯨꯅ ꯂꯩꯔꯝꯃꯤ꯫ ꯊꯣꯏꯅꯨꯅ ꯐꯅ ꯌꯥꯝꯅ ꯊꯦꯝꯂꯕꯁꯨ ꯀꯞꯄ ꯇꯣꯛꯂꯝꯗꯦ꯫ ꯃꯔꯝ ꯑꯁꯤꯅ ꯊꯣꯏꯅꯨꯅ ꯑꯁꯨꯝꯅ ꯍꯥꯏꯔꯛꯂꯝꯃꯤ, "ꯏꯃꯥꯒꯤ ꯄꯥꯔꯤ, ꯇꯣꯛꯑꯣ꯫ ꯑꯁꯨꯝꯅ ꯁꯨꯝ ꯀꯞꯇꯨꯅ ꯂꯩꯔꯕꯗꯤ ꯏꯃꯥꯁꯦ ꯅꯪꯕꯨ ꯌꯨꯝꯗ ꯀꯔꯝꯅ ꯄꯨꯗꯨꯅ ꯆꯠꯀꯅꯤ? ꯁꯦ ꯁꯦ, ꯇꯣꯛꯑꯣ꯫ ꯏꯃꯥ ꯅꯥꯎ ꯁꯨꯝ ꯏꯁꯩ ꯁꯛꯀꯦ꯫ ꯇꯣꯛꯑꯣ, ꯇꯣꯛꯑꯣ꯫ ꯅꯤꯡꯉꯥꯏ ꯇꯧꯒꯅꯨꯀꯣ꯫ ꯅꯪꯅ ꯏꯃꯥꯕꯨ ꯑꯁꯦꯡꯕ ꯅꯃꯥꯃꯛꯅꯤ ꯈꯜꯂꯕꯗꯤ꯫ ꯁꯦ ꯁꯦ, ꯀꯞꯄ ꯇꯣꯛꯑꯣ꯫ ꯏꯃꯥꯅ ꯍꯥꯏꯕ ꯌꯥꯔꯣ ꯄꯥꯔꯤ꯫" ꯑꯉꯥꯡ ꯑꯁꯤꯁꯨ ꯊꯣꯏꯅꯨꯅ ꯑꯁꯨꯝꯅ ꯍꯥꯏꯔꯛꯄꯗꯒꯤ ꯈꯪꯕ ꯅꯠꯇ꯭ꯔꯕꯁꯨ ꯀꯞꯄꯗꯤ ꯇꯣꯛꯈ꯭ꯔꯦ꯫ ꯊꯣꯏꯅꯨ ꯍꯔꯥꯎꯅ ꯑꯉꯥꯡ ꯑꯁꯤꯗ ꯃꯨꯟꯅ ꯌꯦꯡꯂꯛꯏ꯫ ꯀꯨꯏꯅ ꯎꯃꯪ ꯑꯁꯤꯗ ꯂꯩꯊꯕ ꯄꯥꯝꯗꯕꯗꯒꯤ ꯃꯌꯨꯝꯗ ꯄꯨꯗꯨꯅ ꯂꯥꯛꯂꯦ꯫ ꯊꯣꯏꯅꯨꯅ ꯃꯌꯨꯝ ꯍꯦꯛ ꯌꯧꯕꯒ ꯑꯉꯥꯡ ꯑꯁꯤꯅ ꯊꯛꯄ ꯌꯥꯕ ꯃꯑꯣꯡꯗ ꯁꯟꯒꯤ ꯁꯪꯒꯣꯝ ꯑꯗꯨ ꯅꯤꯡꯊꯤꯅ ꯂꯣꯟꯊꯣꯛꯄꯤꯔꯝꯃꯤ꯫ ꯑꯗꯨꯒ ꯈꯔ ꯏꯪꯍꯜꯂꯒ ꯑꯉꯥꯡ ꯑꯁꯤꯗ ꯏꯟꯕꯤꯔꯛꯂꯝꯃꯤ꯫ ꯃꯆꯤꯟꯗꯁꯨ ꯁꯨꯔ ꯇꯥꯅ ꯅꯨꯡꯁꯤꯔꯕ ꯏꯁꯩ ꯑꯃꯈꯛ ꯉꯪꯂꯦ꯫ ꯊꯣꯏꯅꯨꯒꯤ ꯏꯁꯩ ꯑꯗꯨꯅꯤ ꯑꯉꯥꯡ ꯑꯁꯤꯅ ꯃꯕꯨꯛ ꯊꯟꯕꯒꯤ ꯅꯤꯡꯉꯥꯏꯗꯅ ꯇꯨꯝꯊꯈꯤꯔꯝꯃꯤ꯫ ꯊꯣꯏꯅꯨ ꯑꯉꯥꯡ ꯑꯁꯤꯕꯨ ꯅꯤꯡꯊꯤꯅ ꯃꯥꯒꯤ ꯐꯃꯨꯡꯗ ꯁꯨꯝꯗꯨꯅ ꯇꯨꯝꯍꯜꯂꯝꯃꯤ꯫ "ꯑꯁꯨꯛ ꯀꯨꯏꯕ ꯃꯇꯝꯁꯦ ꯏꯃꯤꯠꯁꯤꯗ ꯏꯆꯥ ꯎꯕ ꯐꯪꯂꯔꯣꯏ ꯈꯟꯅ ꯋꯥꯅ ꯂꯩꯔꯛꯈꯤꯕꯅꯤ꯫ ꯅꯥꯏꯇꯣꯝ ꯇꯥꯅ ꯌꯨꯝ ꯑꯁꯤꯗ ꯏꯗꯣꯝ ꯇꯔꯛ ꯂꯩꯔꯛꯈꯤꯕꯅꯤ꯫ ꯏꯕꯨꯛ ꯊꯣꯛꯀꯤ ꯏꯆꯥ ꯅꯠꯇ꯭ꯔꯕꯁꯨ ꯑꯩꯍꯥꯛꯀꯤ ꯏꯆꯥ ꯑꯣꯏꯅ ꯑꯉꯥꯡ ꯑꯁꯦ ꯏꯁꯣꯔ ꯃꯍꯥꯛꯅ ꯄꯤꯅꯕꯤꯔꯦ꯫ ꯑꯩꯒꯤ ꯂꯥꯏꯕꯛ ꯑꯁꯦ ꯀꯌꯥꯗ ꯐꯈ꯭ꯔꯕꯅꯣ꯫" ꯊꯣꯏꯅꯨꯅ ꯃꯇꯣꯝꯇ ꯌꯨꯝ ꯑꯁꯤꯗ ꯂꯩꯕ ꯑꯣꯏꯔꯒꯁꯨ ꯃꯈꯣꯏ ꯈꯨꯜ ꯑꯁꯤꯗ ꯂꯩꯕ ꯃꯤꯑꯣꯏ ꯈꯔꯗꯤ ꯑꯗꯨꯃꯛ ꯅꯨꯡꯇꯤꯒꯤ ꯂꯥꯛꯇꯨꯅ ꯋꯥꯔꯤ ꯋꯥꯇꯥꯏ ꯁꯥꯟꯅꯗꯨꯅ ꯑꯅꯝꯕ ꯃꯇꯝꯗ ꯂꯩꯔꯝꯃꯤ꯫ ꯂꯩꯀꯥꯏꯒꯤ ꯃꯤꯅꯁꯨ ꯊꯣꯏꯅꯨ ꯑꯁꯤ ꯌꯥꯝꯅ ꯅꯨꯡꯁꯤꯕꯤꯔꯝꯃꯤ꯫ ꯊꯣꯏꯅꯨꯅ ꯑꯉꯥꯡ ꯅꯨꯄꯥ ꯃꯆꯥ ꯑꯃ ꯌꯣꯛꯂꯦ ꯍꯥꯏꯕ ꯑꯁꯤꯃꯗꯤ ꯈꯨꯜ ꯑꯁꯤꯗ ꯂꯩꯔꯤꯕ ꯃꯤꯄꯨꯝ ꯈꯨꯗꯤꯡꯅ ꯂꯣꯏꯅ ꯈꯪꯅꯔꯛꯂꯝꯃꯤ꯫ ꯀꯅꯥꯒꯤ ꯑꯉꯥꯡꯅꯣ, ꯀꯅꯥꯒꯤ ꯃꯆꯥꯅꯣ ꯍꯥꯏꯕ ꯑꯁꯤꯃꯗꯤ ꯈꯪꯗꯕꯅ ꯅꯣꯡꯃ ꯈꯨꯜ ꯑꯁꯤꯗ ꯂꯩꯕ ꯃꯤꯄꯨꯝ ꯈꯨꯗꯤꯡꯃꯛ ꯊꯣꯏꯅꯨꯒꯤ ꯌꯨꯝ ꯑꯁꯤꯗ ꯂꯥꯛꯇꯨꯅ ꯍꯪꯂꯝꯃꯤ꯫ ꯊꯣꯏꯅꯨ ꯃꯈꯣꯏꯁꯤꯡ ꯑꯗꯨꯒꯤ ꯄꯥꯎꯈꯨꯝ ꯄꯤꯅꯅꯕ ꯍꯣꯠꯅꯕꯗ ꯌꯥꯝꯅ ꯋꯥꯖꯔꯝꯃꯤ꯫ ꯍꯌꯦꯡ ꯑꯉꯥꯡ ꯑꯁꯤꯅ ꯆꯥꯎꯔꯛꯂꯕ ꯃꯇꯝꯗ ꯁꯣꯏꯗꯅ ꯑꯉꯥꯡ ꯑꯁꯤꯅ ꯃꯃꯥ ꯃꯄꯥ ꯍꯪꯂꯛꯀꯅꯤ, ꯃꯈꯣꯏꯅ ꯄꯥꯎ ꯇꯝꯅꯔꯛꯀꯅꯤ, ꯃꯥꯕꯨ ꯃꯤꯔꯥꯏꯔꯛꯀꯅꯤ ꯈꯟꯗꯨꯅ ꯊꯣꯏꯅꯨꯅ ꯈꯨꯜ ꯑꯁꯤ ꯊꯥꯗꯣꯛꯇꯨꯅ ꯑꯇꯣꯞꯄ ꯈꯨꯜ ꯑꯃꯗ ꯂꯩꯔꯨꯔꯒꯦ ꯍꯥꯏꯕ ꯑꯁꯤꯈꯛ ꯈꯜꯂꯛꯂꯝꯃꯤ꯫ ꯑꯉꯥꯡ ꯑꯁꯤꯅ ꯆꯠꯄ ꯈꯔ ꯈꯔ ꯍꯩꯔꯛꯄ ꯃꯇꯝ ꯑꯁꯤ ꯐꯥꯎꯕꯗ ꯂꯩꯊꯈꯤꯒꯦ ꯈꯟꯕꯅꯤ꯫ ꯑꯗꯨꯕꯨ ꯊꯣꯏꯅꯨ ꯈꯨꯜ ꯑꯁꯤꯗ ꯂꯩꯕ ꯄꯥꯝꯂꯛꯂꯝꯗꯦ꯫ ꯃꯐꯤ ꯃꯔꯣꯜ ꯌꯣꯝꯗꯨꯅ ꯌꯨꯝ ꯑꯁꯤ ꯊꯥꯗꯣꯛꯇꯨꯅ ꯑꯇꯣꯞꯄ ꯈꯨꯜ ꯑꯃꯗ ꯂꯥꯛꯂꯝꯃꯤ꯫ ꯊꯣꯏꯅꯨ ꯑꯍꯤꯡ ꯁꯥꯡꯅ ꯃꯈꯣꯡꯅ ꯂꯥꯛꯄꯅ ꯃꯁꯥ ꯑꯗꯨ ꯌꯥꯝꯅ ꯆꯣꯛꯊꯔꯝꯃꯤ꯫ ꯑꯉꯥꯡ ꯑꯁꯤꯁꯨ ꯀꯞꯄꯅ ꯌꯥꯔꯝꯗꯦ꯫ "ꯀꯔꯝ ꯇꯧꯅꯤ? ꯏꯆꯥꯁꯤꯁꯨ ꯀꯞꯄꯅ ꯌꯥꯗ꯭ꯔꯦ꯫ ꯑꯩꯅ ꯀꯔꯝꯅ ꯊꯦꯝꯅꯤ? ꯃꯕꯨꯛꯁꯨ ꯂꯥꯝꯃꯤ꯫ ꯑꯥꯗꯒꯤ ꯇꯨꯔꯦꯜꯒꯤ ꯏꯁꯤꯡ ꯑꯁꯦ ꯃꯁꯤ ꯑꯣꯏꯅ ꯄꯤꯊꯛꯑꯒꯦ꯫" ꯑꯊꯦꯡꯕ ꯑꯍꯤꯡꯒꯤ ꯃꯤꯆꯤꯛ ꯃꯤꯔꯥꯎꯈꯣꯜ ꯇꯥꯗ꯭ꯔꯕ ꯃꯇꯝ ꯑꯁꯤꯗ ꯊꯣꯏꯅꯨ ꯑꯄꯤꯛꯄ ꯑꯉꯥꯡ ꯑꯁꯤ ꯄꯝꯗꯨꯅ ꯇꯨꯔꯦꯜꯗ ꯀꯨꯝꯊꯗꯨꯅ ꯑꯉꯥꯡ ꯑꯁꯤꯕꯨ ꯃꯕꯨꯛ ꯊꯟꯅꯅꯕ ꯏꯁꯤꯡ ꯄꯤꯊꯛꯂꯝꯃꯤ꯫ ꯊꯣꯏꯅꯨ ꯃꯄꯤ ꯏꯔꯥ ꯆꯦꯜꯂꯛꯂꯝꯃꯤ꯫ ꯀꯞꯅ ꯀꯞꯅ ꯑꯁꯨꯝꯅ ꯍꯥꯏꯔꯛꯏ, "ꯏꯃꯥꯒꯤ ꯄꯥꯔꯤ, ꯏꯃꯥꯕꯨ ꯋꯥꯔꯧꯒꯅꯨꯀꯣ꯫ ꯏꯆꯥꯒꯤ ꯌꯥꯏꯐꯅꯕ ꯈꯟꯕꯗ ꯑꯍꯤꯡꯁꯤꯃ ꯂꯦꯞꯇꯅ ꯈꯨꯜ ꯊꯥꯗꯣꯛꯇꯨꯅ ꯂꯥꯛꯄꯅꯤ꯫ ꯏꯆꯥꯒꯤ ꯃꯤꯀꯞ ꯑꯁꯦ ꯇꯥꯕ ꯉꯝꯗ꯭ꯔꯗꯨꯅ ꯂꯥꯏꯖ ꯏꯁꯤꯡ ꯑꯁꯤꯅ ꯈꯣꯝꯂꯥꯡ ꯁꯥꯗꯨꯅ ꯄꯤꯊꯛꯂꯤ꯫ ꯏꯃꯥꯗ ꯄꯦꯟꯗꯕ ꯂꯩꯔꯕꯁꯨ ꯏꯃꯥꯕꯨ ꯅꯪꯅ ꯉꯥꯛꯄꯤꯌꯨꯀꯣ꯫" ꯑꯉꯥꯡ ꯑꯁꯤꯗꯤ ꯀꯞꯄ ꯇꯣꯛꯑꯣ ꯍꯥꯏꯕ ꯌꯥꯗ꯭ꯔꯦ꯫ ꯑꯁꯨꯝ ꯀꯞꯄ ꯍꯦꯟꯖꯤꯜꯂꯛꯏ꯫ ꯑꯍꯤꯡꯒꯤ ꯃꯇꯝꯒ ꯑꯣꯏꯔꯦ꯫ ꯑꯉꯥꯡ ꯀꯞꯄꯒꯤ ꯃꯈꯣꯜꯅ ꯃꯐꯝ ꯑꯁꯤ ꯄꯨꯝꯅꯤꯟ ꯅꯤꯜꯂꯦ꯫ ꯊꯣꯏꯅꯨꯅ ꯂꯥꯛꯂꯤꯕ ꯃꯐꯝ ꯑꯁꯤ ꯅꯤꯡꯊꯧ ꯈꯥꯒꯦꯝꯕꯅ ꯂꯩꯕ ꯀꯣꯅꯨꯡ ꯑꯁꯤꯒꯤ ꯃꯅꯥꯛꯇꯅꯤ꯫ ꯃꯥꯅ ꯇꯨꯔꯦꯜꯅꯤ ꯈꯜꯂꯤꯕ ꯑꯁꯤ ꯇꯨꯔꯦꯜ ꯅꯠꯇꯦ, ꯄꯨꯈ꯭ꯔꯤ ꯑꯆꯧꯕ ꯑꯃ ꯑꯣꯏꯔꯝꯃꯤ꯫ ꯅꯤꯡꯊꯧ ꯈꯥꯒꯦꯝꯕ ꯇꯨꯝꯊꯕ ꯌꯥꯗ꯭ꯔꯦ꯫ ꯑꯉꯥꯡꯒꯤ ꯃꯤꯀꯞ ꯇꯥꯕꯗ ꯃꯅꯥꯏ ꯑꯅꯤ ꯑꯍꯨꯝ ꯊꯥꯗꯨꯅ ꯌꯦꯡꯍꯟꯕ ꯊꯥꯔꯛꯂꯝꯃꯤ꯫ ꯃꯈꯣꯏꯅꯁꯨ ꯎꯔꯦ, ꯅꯨꯄꯤ ꯑꯃ ꯑꯉꯥꯡ ꯑꯃꯒ ꯂꯩꯔꯤꯕꯗꯨ꯫ ꯅꯤꯡꯊꯧ ꯈꯥꯒꯦꯝꯕꯒꯤ ꯃꯅꯥꯛ ꯇꯝꯅ ꯆꯪꯁꯤꯜꯂꯛꯇꯨꯅ ꯍꯥꯏꯔꯝꯃꯤ, "ꯀꯣꯅꯨꯡ ꯃꯅꯨꯡꯗ ꯄꯨꯁꯤꯜꯂꯛꯑꯣ" ꯍꯥꯏꯕꯗꯒꯤ ꯄꯨꯁꯤꯜꯂꯛꯂꯝꯃꯤ꯫ ꯊꯣꯏꯅꯨ ꯑꯃꯗꯤ ꯑꯉꯥꯡ ꯑꯗꯨꯕꯨ ꯎꯕ ꯃꯇꯝꯗ ꯅꯤꯡꯊꯧ ꯈꯥꯒꯦꯝꯕꯅ ꯁꯥꯎꯅ ꯍꯥꯏꯔꯛꯏ, "ꯍꯦ ꯅꯨꯄꯤ, ꯀꯔꯤꯒꯤꯅꯣ ꯑꯊꯦꯡꯕ ꯑꯍꯤꯡꯒꯤ ꯃꯇꯝ ꯑꯁꯤꯗ ꯑꯉꯥꯡ ꯄꯤꯛꯂꯤꯕ ꯑꯁꯤꯒ ꯀꯗꯥꯏꯗ ꯆꯠꯀꯦ ꯇꯧꯕꯅꯣ? ꯌꯨꯝꯗ ꯅꯤꯡꯊꯤꯅ ꯅꯆꯥ ꯑꯁꯤꯒ ꯂꯩꯕ ꯌꯥꯗꯕ꯭ꯔꯣ?" ꯊꯣꯏꯅꯨꯅ ꯁꯦꯝꯖꯤꯟ ꯁꯥꯖꯤꯟꯗꯨꯅ ꯅꯤꯡꯊꯧ ꯑꯁꯤꯗ ꯍꯥꯏꯔꯛꯂꯝꯃꯤ, "ꯏꯅꯤꯡꯊꯧ, ꯑꯩꯍꯥꯛ ꯑꯊꯥꯞꯄ ꯈꯨꯜ ꯑꯃꯗꯒꯤꯅꯤ꯫ ꯑꯩꯒꯤ ꯏꯄꯨꯔꯣꯏꯕ ꯂꯩꯈꯤꯗ꯭ꯔꯦ꯫ ꯄꯤꯛꯂꯤꯕ ꯏꯆꯥ ꯑꯁꯤ ꯊꯅꯝꯗꯨꯅ ꯃꯍꯥꯛ ꯂꯩꯈꯤꯗ꯭ꯔꯦ꯫ ꯑꯩ ꯑꯩꯒꯤ ꯏꯆꯥ ꯑꯁꯤꯕꯨ ꯆꯥꯎꯅꯕ ꯌꯣꯛꯅꯕ ꯍꯣꯠꯅꯕꯗ ꯑꯩꯒꯤ ꯏꯔꯜ ꯄꯨꯝꯕꯁꯨ ꯌꯣꯟꯈ꯭ꯔꯦ꯫ ꯑꯩꯒꯤ ꯂꯩꯐꯝ ꯂꯩꯇ꯭ꯔꯦ꯫ ꯏꯆꯥ ꯄꯤꯛꯂꯤꯕ ꯑꯁꯤꯒ ꯑꯩꯒꯒꯤ ꯂꯩꯕ ꯌꯥꯕ ꯃꯐꯝ ꯑꯃꯈꯛ ꯊꯤꯖꯔꯛꯄ꯫ ꯏꯆꯥ ꯑꯁꯦ ꯏꯪꯕꯅ ꯍꯦꯟꯃꯟꯈꯤꯕꯅ ꯀꯞꯄꯁꯨ ꯊꯦꯝꯕ ꯌꯥꯈꯤꯗ꯭ꯔꯦ꯫ ꯅꯤꯡꯊꯧꯅ ꯆꯥꯟꯕꯤꯗꯨꯅ ꯏꯃꯥ ꯏꯆꯥꯒꯤ ꯆꯪꯖꯐꯝ ꯑꯃꯠꯇꯗꯤ ꯄꯤꯅꯕꯤꯌꯨ꯫" ꯅꯤꯡꯊꯧ ꯈꯥꯒꯦꯝꯕ ꯑꯁꯤ ꯃꯤꯅꯨꯡꯁꯤ ꯆꯥꯎꯕ ꯅꯤꯡꯊꯧ ꯑꯃ ꯑꯣꯏꯕꯅ ꯊꯣꯏꯅꯨꯅ ꯍꯥꯏꯔꯤꯕ ꯋꯥ ꯑꯁꯤꯗ ꯊꯥꯖꯗꯨꯅ ꯃꯤꯅꯨꯡꯁꯤ ꯄꯣꯛꯂꯛꯂꯝꯃꯤ꯫ ꯃꯃꯥ ꯃꯆꯥ ꯑꯁꯤꯒꯤ ꯆꯪꯖꯐꯝ ꯄꯤꯔꯒꯦ ꯍꯥꯏꯅ ꯈꯜꯂ ꯃꯥꯜꯂꯦ꯫ "ꯅꯍꯥꯛꯅ ꯍꯥꯏꯔꯤꯕ ꯄꯨꯝꯕ ꯑꯆꯨꯝꯕ ꯑꯣꯏꯔꯕꯗꯤ ꯐꯔꯦ꯫ ꯅꯪꯒꯤ ꯆꯪꯖꯐꯝ ꯑꯩꯅ ꯄꯤꯔꯒꯦ꯫ ꯑꯗꯨꯕꯨ ꯑꯍꯤꯡꯁꯤꯃꯗꯤ ꯃꯐꯝ ꯑꯁꯤꯗ ꯂꯩꯔꯣ꯫ ꯑꯩꯒꯤ ꯂꯩꯕꯥꯛ ꯑꯁꯤꯒꯤ ꯃꯇꯥꯏ ꯑꯣꯏꯔꯞꯅ ꯅꯪꯒꯤ ꯅꯌꯨꯝ ꯁꯥꯗꯨꯅ ꯅꯃꯥ ꯅꯆꯥ ꯂꯩꯖꯔꯣ꯫ ꯃꯐꯝ ꯑꯗꯣ ꯅꯃꯥ ꯅꯆꯥꯗ ꯑꯩꯅ ꯄꯤꯔꯕꯅꯤꯀꯣ꯫" ꯊꯣꯏꯅꯨ ꯍꯔꯥꯎꯅ ꯃꯣꯃꯣꯟ ꯅꯣꯛꯂꯛꯂꯝꯃꯤ꯫ ꯑꯁꯨꯝꯅ ꯊꯣꯏꯅꯨ ꯅꯤꯡꯊꯧꯅ ꯆꯪꯖꯐꯝ ꯄꯤꯔꯕ ꯃꯐꯝ ꯑꯁꯤꯗ ꯂꯩꯅꯅꯕ ꯇꯧꯔꯝꯃꯤ꯫ ꯅꯤꯡꯊꯧ ꯃꯅꯥꯏ ꯈꯔꯅ ꯊꯣꯏꯅꯨꯅ ꯂꯩꯕ ꯌꯥꯕ ꯌꯨꯝ ꯃꯆꯥ ꯑꯃ ꯁꯥꯕꯤꯔꯝꯃꯤ꯫ ꯌꯨꯝ ꯑꯁꯤꯗ ꯊꯣꯏꯅꯨ ꯂꯩꯔꯝꯃꯤ꯫ ꯆꯥꯅ ꯊꯛꯅꯅꯕ ꯅꯤꯡꯊꯤꯅ ꯅꯤꯡꯊꯧꯅ ꯄꯤꯔꯛꯂꯝꯃꯤ꯫ ꯄꯥꯔꯤꯅ ꯈꯔ ꯆꯥꯎꯈꯠꯂꯛꯄ ꯃꯇꯝꯗꯒꯤꯗꯤ ꯅꯤꯡꯊꯧꯅ ꯌꯦꯡꯁꯤꯟꯕꯤꯔꯝꯕ ꯑꯗꯨ ꯌꯦꯡꯁꯤꯜꯂꯛꯈꯤꯗ꯭ꯔꯦ꯫ ꯊꯣꯏꯅꯨꯅ ꯀꯩꯊꯦꯜ ꯆꯠꯇꯨꯅ ꯑꯦꯟꯁꯥꯡ ꯅꯥꯄꯤ ꯌꯣꯟꯗꯨꯅ ꯍꯤꯡꯂꯛꯂꯝꯃꯤ꯫ ꯄꯥꯠꯇ ꯆꯠꯇꯨꯅ ꯂꯦꯝꯂꯩ ꯉꯥ ꯐꯥꯗꯨꯅ ꯌꯣꯟꯕꯁꯨ ꯌꯥꯎꯔꯝꯃꯤ꯫ ꯑꯁꯨꯝꯅ ꯃꯇꯝ ꯀꯨꯏꯅ ꯁꯥꯡꯅ ꯊꯣꯏꯅꯨꯒ ꯄꯥꯔꯤꯒ ꯑꯁꯥ ꯑꯃꯗ ꯑꯋꯥꯕ ꯈꯪꯗ ꯍꯤꯡꯂꯝꯃꯤ꯫ ꯄꯥꯔꯤꯅ ꯆꯥꯎꯕ ꯃꯄꯨꯡ ꯃꯔꯩ ꯐꯥꯔꯛꯄ ꯃꯇꯝꯅꯤ꯫ ꯊꯣꯏꯅꯨ ꯑꯍꯜ ꯃꯇꯝ ꯑꯣꯏꯁꯤꯜꯂꯛꯂꯝꯃꯤ꯫ "ꯏꯃꯥ, ꯅꯆꯥ ꯀꯔꯤꯒꯨꯝꯕ ꯑꯃꯇ ꯍꯥꯏꯒꯦꯕ꯫" "ꯏꯃꯥꯗ ꯅꯪꯅ ꯀꯔꯤ ꯍꯥꯏꯅꯤꯡꯕ ꯂꯩꯕꯒꯦ? ꯍꯥꯏꯌꯨ, ꯍꯥꯏꯌꯨ꯫" "ꯏꯃꯥ, ꯅꯆꯥꯁꯦ ꯆꯥꯎꯕ ꯃꯄꯨꯡ ꯃꯔꯩ ꯐꯥꯔꯦ꯫ ꯑꯉꯥꯡ ꯃꯆꯥꯃꯛꯁꯨ ꯅꯠꯇ꯭ꯔꯦ꯫ ꯏꯃꯥꯟ ꯏꯃꯥꯟꯅꯕꯁꯤꯡꯒ ꯄꯨꯟꯅ ꯑꯩꯁꯨ ꯊꯕꯛ ꯁꯨꯕ ꯆꯠꯂꯒꯦ꯫ ꯏꯃꯥꯁꯨ ꯑꯍꯜꯒꯤ ꯃꯇꯝ ꯑꯣꯏꯔꯦ, ꯑꯗꯨꯅ ꯄꯣꯊꯥꯕꯤꯔꯣ꯫ ꯏꯃꯥ ꯋꯥꯕ ꯌꯥꯗꯦ꯫ ꯅꯆꯥꯅ ꯑꯃꯨꯛ ꯏꯃꯥꯒꯤ ꯁꯦꯕꯥ ꯇꯧꯖꯔꯒꯦ, ꯏꯃꯥ꯫ ꯅꯆꯥꯅ ꯍꯥꯏꯔꯤꯁꯤꯗ ꯏꯃꯥꯅ ꯑꯝꯇ ꯌꯥꯕꯤꯌꯨ꯫" ꯊꯣꯏꯅꯨ ꯄꯥꯔꯤꯅ ꯑꯁꯨꯝꯅ ꯍꯥꯏꯔꯛꯄꯗ ꯄꯥꯈꯠꯅ ꯍꯥꯏꯔꯛꯂꯝꯃꯤ, "ꯏꯃꯥꯒꯤ ꯄꯥꯔꯤ, ꯀꯔꯤꯒꯤ ꯑꯗꯨꯝꯅ ꯍꯥꯏꯔꯤꯕꯅꯣ? ꯌꯥꯗꯦ, ꯌꯥꯗꯦ꯫ ꯏꯆꯥꯅꯦ ꯊꯕꯛ ꯑꯋꯥꯕ ꯁꯨꯕ ꯌꯥꯗꯦ꯫ ꯏꯃꯥ ꯀꯜꯂꯤ꯫ ꯑꯗꯨꯅ ꯏꯆꯥꯅ ꯊꯕꯛ ꯁꯨꯕ ꯌꯥꯗꯦ꯫ ꯊꯣꯡꯒꯥꯜ ꯋꯥꯡꯃ ꯂꯥꯟꯗ ꯑꯗꯨꯃꯛ ꯏꯃꯥꯒꯤ ꯌꯨꯝ ꯑꯁꯤꯗ ꯂꯩ꯫ ꯀꯅꯥꯒꯁꯨ ꯄꯨꯟꯕ ꯌꯥꯗꯦ꯫ ꯏꯃꯥꯅ ꯍꯣꯠꯅꯕꯁꯤꯗ ꯏꯆꯥꯒꯤ ꯀꯔꯤ ꯅꯅꯤꯡ ꯊꯨꯡꯗꯕ ꯂꯩꯔꯕꯒꯦ? ꯏꯃꯥꯗ ꯏꯆꯥꯒꯤ ꯑꯄꯥꯝꯕ ꯄꯨꯝꯕ ꯍꯥꯏꯌꯨ꯫ ꯏꯃꯥꯅ ꯂꯣꯏꯅ ꯅꯅꯤꯡ ꯊꯨꯡꯍꯟꯒꯅꯤ꯫ ꯏꯃꯥꯗꯅꯦ, ꯊꯕꯛ ꯆꯠꯀꯦ, ꯊꯕꯛ ꯁꯨꯒꯦ, ꯏꯃꯥꯒꯤ ꯏꯇꯦꯡ ꯄꯥꯡꯒꯦ ꯍꯥꯏꯕ ꯋꯥꯍꯩ ꯑꯁꯤꯗꯤꯅꯦ, ꯅꯪ ꯏꯃꯥꯗ ꯍꯥꯏꯔꯛꯀꯅꯨ꯫ ꯏꯃꯥꯅ ꯀꯩꯗꯧꯅꯨꯡꯗꯁꯨ ꯌꯥꯕ ꯉꯝꯂꯣꯏ꯫ ꯍꯌꯦꯡ ꯏꯃꯥꯅ ꯁꯣꯜꯂꯛꯂꯕ, ꯊꯕꯛ ꯏꯪꯈꯥꯡ ꯁꯨꯕ ꯆꯠꯄ ꯉꯝꯂꯛꯇ꯭ꯔꯕ ꯃꯇꯝꯗ, ꯏꯆꯥꯅ ꯑꯃꯨꯛ ꯏꯃꯥꯒꯤ ꯏꯍꯨꯠ ꯁꯤꯜꯂꯨ꯫ ꯑꯁꯨꯝꯅ ꯀꯨꯏꯅ ꯂꯩꯒꯗꯕ ꯅꯠꯇꯦ꯫ ꯑꯩꯈꯣꯏꯁꯨ ꯅꯣꯡꯃꯗꯤ ꯁꯣꯏꯗꯅ ꯅꯨꯡꯉꯥꯏ ꯌꯥꯏꯐꯕ ꯏꯃꯨꯡ ꯑꯃ ꯁꯣꯏꯗꯅ ꯑꯣꯏꯔꯛꯀꯅꯤꯌꯦ꯫" ꯄꯥꯔꯤ ꯃꯃꯥꯒꯤ ꯋꯥꯗꯨꯗ ꯃꯍꯥꯛ ꯌꯥꯅꯤꯡꯕ ꯄꯣꯛꯂꯝꯗꯦ꯫ ꯑꯗꯨ ꯑꯣꯏꯔꯕꯁꯨ ꯑꯄꯣꯛꯄ ꯃꯃꯥꯃꯛꯅꯤ ꯈꯟꯅ ꯌꯥꯅꯤꯡꯗꯕ ꯅꯨꯡꯉꯥꯏꯇꯕ ꯂꯩꯔꯁꯨ ꯀꯔꯤꯁꯨ ꯍꯥꯏꯕ ꯉꯝꯂꯝꯗꯦ꯫ ꯃꯔꯝ ꯑꯁꯤꯅ ꯇꯨꯃꯤꯟꯅ ꯂꯩꯔꯝꯃꯤ꯫ ꯄꯥꯔꯤ ꯑꯁꯤ ꯑꯆꯝꯕ ꯃꯤꯑꯣꯏ ꯑꯃꯁꯨ ꯑꯣꯏꯔꯝꯗꯦ꯫ ꯃꯍꯥꯛ ꯑꯁꯤ ꯂꯥꯏꯒꯤ ꯁꯛꯇꯤ ꯑꯃꯁꯨ ꯃꯁꯥꯗ ꯌꯥꯎꯖꯔꯝꯃꯤ꯫ ꯃꯁꯤ ꯊꯣꯏꯅꯨꯅꯗꯤ ꯈꯪꯂꯝꯗꯦ꯫ ꯄꯥꯔꯤꯅꯁꯨ ꯃꯃꯥꯗ ꯍꯥꯏꯗꯣꯛꯂꯝꯗꯦ꯫ ꯑꯍꯤꯡ ꯊꯦꯡꯂꯕ ꯃꯇꯝꯅꯤ꯫ ꯊꯣꯏꯅꯨꯅ ꯇꯨꯝꯈ꯭ꯔꯕ ꯃꯇꯝꯗ ꯄꯥꯔꯤ ꯇꯞꯅ ꯍꯧꯒꯠꯂꯛꯂꯝꯃꯤ꯫ ꯃꯍꯥꯛꯀꯤ ꯐꯃꯨꯡꯗ ꯃꯥ ꯃꯥꯟꯕ ꯁꯛꯇꯝ ꯑꯃ ꯊꯣꯛꯂꯝꯂꯝꯂꯒ ꯃꯄꯥꯟꯗ ꯇꯨꯃꯤꯟꯅ ꯊꯣꯔꯛꯂꯝꯃꯤ꯫ ꯃꯄꯥꯟꯒꯤ ꯁꯪꯁꯥꯔ ꯑꯁꯤꯗ ꯄꯥꯔꯤ ꯆꯦꯟ ꯆꯣꯡꯗꯨꯅ ꯁꯥꯟꯅꯖꯩ꯫ ꯃꯃꯥꯅ ꯃꯥꯕꯨ ꯌꯨꯝꯗꯒꯤ ꯃꯄꯥꯟ ꯊꯣꯛꯍꯟꯗ꯭ꯔꯕꯁꯨ, ꯑꯁꯨꯝꯅ ꯑꯊꯦꯡꯕ ꯃꯇꯝ ꯑꯁꯤꯗꯗꯤ ꯍꯦꯛ ꯍꯦꯛ ꯑꯁꯨꯝꯅ ꯊꯣꯛꯇꯨꯅ ꯃꯇꯣꯝꯇ ꯂꯩꯔꯝꯃꯤ꯫ ꯑꯁꯨꯛ ꯐꯖꯕ ꯃꯥꯂꯦꯝꯒꯤ ꯅꯤꯡꯊꯤꯕ ꯁꯛꯇꯝ ꯑꯁꯦ ꯑꯉꯟꯕ ꯃꯇꯝꯗꯗꯤ ꯎꯒꯦ ꯐꯪꯗꯦ꯫ ꯑꯩꯒꯤ ꯏꯃꯥꯅ ꯑꯩꯕꯨ ꯌꯨꯝꯗꯒꯤ ꯍꯦꯟꯗꯣꯛꯍꯟꯗ꯭ꯔꯤꯕ ꯑꯁꯤꯕꯨ ꯀꯔꯤꯒꯤꯅꯣ? ꯏꯁꯨꯡ ꯏꯃꯥꯟꯅꯕ, ꯃꯔꯨꯞ ꯃꯄꯥꯡꯁꯤꯡꯗꯤ ꯆꯠꯅꯤꯡꯕ ꯃꯐꯝꯗ ꯆꯠꯇꯨꯅ ꯂꯩ꯫ ꯑꯩꯁꯨ ꯃꯣꯏꯒꯨꯝꯅꯗꯤ ꯆꯠꯅꯤꯡꯏ꯫ ꯀꯔꯝꯕ ꯃꯇꯝꯗ ꯑꯩꯁꯨ ꯃꯈꯣꯏꯒꯨꯝꯅ ꯂꯩꯕ ꯐꯪꯂꯛꯇꯣꯏꯅꯣ? ꯑꯁꯤ ꯈꯟꯅ ꯄꯥꯔꯤ ꯊꯥꯕꯜꯒꯤ ꯃꯉꯥꯜ ꯑꯁꯤꯕꯨ ꯌꯦꯡꯗꯨꯅ ꯂꯩꯔꯝꯃꯤ꯫ ꯃꯊꯪꯒꯤ ꯅꯣꯡꯉꯥꯟꯕꯒꯤ ꯑꯌꯨꯛꯅꯤ꯫ ꯄꯥꯔꯤ ꯃꯃꯥꯅ ꯀꯩꯊꯦꯜ ꯆꯠꯂꯝꯗꯥꯏꯗ ꯑꯁꯨꯝꯅ ꯑꯃꯨꯛꯀ ꯍꯟꯅ ꯃꯃꯥꯗ ꯍꯥꯏꯔꯛꯂꯝꯃꯤ, "ꯏꯃꯥ, ꯅꯆꯥ ꯊꯕꯛ ꯁꯨꯕ ꯆꯠꯀꯦ ꯍꯥꯏꯖꯔꯣꯏ, ꯑꯗꯨꯕꯨ ꯑꯩ ꯃꯍꯧꯁꯥꯒꯤ ꯐꯖꯕ ꯑꯁꯤꯕꯨ ꯑꯃꯨꯛꯇꯪꯗꯤ ꯌꯦꯡꯕ ꯄꯥꯝꯃꯤ꯫ ꯑꯉꯟꯕ ꯃꯇꯝ ꯑꯁꯤꯗ ꯑꯩꯅ ꯍꯦꯛ ꯒ꯭ꯌꯥꯟ ꯇꯥꯔꯛꯄꯗꯒꯤ ꯏꯃꯥ ꯊꯣꯡꯒꯥꯜ ꯋꯥꯡꯃꯈꯛ ꯂꯥꯟꯈꯤꯗ꯭ꯔꯤ꯫ ꯀꯔꯤ ꯃꯔꯝ ꯂꯩꯕꯒꯤꯅꯣ? ꯉꯁꯤꯗꯤ ꯏꯃꯥꯅ ꯑꯌꯥꯕ ꯄꯤꯕꯤꯔꯝꯃꯨ꯫" "ꯏꯃꯥꯒꯤ ꯄꯥꯔꯤ, ꯏꯃꯥꯅ ꯏꯆꯥꯕꯨ ꯑꯗꯨꯛ ꯅꯨꯡꯁꯤꯕ ꯍꯦꯟꯃꯟꯈꯤꯕꯅ ꯑꯁꯣꯏ ꯑꯉꯥꯝ ꯌꯥꯎꯒꯅꯤ꯫ ꯏꯆꯥꯒ ꯁꯛꯃꯥꯟ ꯂꯦꯡꯃꯥꯟꯅꯕ ꯅꯃꯥꯟꯅꯕꯁꯤꯡꯒ ꯃꯤꯃꯥꯟꯅꯅ ꯄꯨꯟꯕ ꯁꯥꯟꯅꯕ ꯌꯥꯔꯣꯏ꯫ ꯅꯅꯤꯡ ꯊꯨꯡꯂꯛꯇꯕ, ꯄꯦꯟꯗꯕ ꯀꯌꯥ ꯑꯃ ꯂꯩꯔꯛꯀꯅꯤ ꯈꯟꯅ ꯏꯃꯥꯅ ꯏꯆꯥꯕꯨ ꯌꯨꯝ ꯑꯁꯤꯗ ꯑꯗꯨꯝ ꯃꯄꯥꯟ ꯊꯣꯛꯍꯟꯗꯅ ꯊꯝꯂꯛꯄꯅꯤ꯫ ꯐꯔꯦ, ꯂꯥꯛꯑꯣ꯫ ꯏꯃꯥꯅ ꯀꯩꯊꯦꯜ ꯆꯠꯄ ꯑꯁꯤꯗꯅꯦ ꯄꯨꯟꯅ ꯆꯠꯃꯤꯟꯅꯔꯁꯤ꯫" ꯄꯥꯔꯤ ꯃꯃꯥꯅ ꯑꯁꯨꯝꯅ ꯍꯥꯏꯔꯛꯄꯁꯤꯗ ꯌꯥꯝꯅ ꯍꯔꯥꯎꯖꯔꯝꯃꯤ꯫ ꯃꯥꯁꯨ ꯃꯃꯥꯒꯤ ꯃꯇꯨꯡ ꯏꯟꯗꯨꯅ ꯀꯩꯊꯦꯜ ꯆꯠꯄꯁꯤꯗ ꯌꯥꯎꯔꯝꯃꯤ꯫ ꯄꯥꯔꯤ ꯑꯉꯥꯡ ꯃꯆꯥ ꯑꯃꯒꯨꯝꯅ ꯃꯃꯥꯒꯤ ꯐꯤꯖꯤ ꯄꯥꯏꯗꯨꯅ ꯆꯠꯂꯤ꯫ ꯌꯦꯡꯕꯗ ꯆꯨꯡ ꯐꯤꯔꯥꯜ ꯆꯥꯔꯕ ꯅꯨꯄꯥ ꯑꯃ ꯑꯣꯏꯕꯗ ꯑꯋꯥꯠꯄ ꯑꯃꯠꯇ ꯂꯩꯇꯦ꯫ ꯅꯤꯡꯊꯤꯖꯕ ꯄꯥꯔꯤꯒꯤ ꯐꯤꯕꯝꯅꯤ꯫ ꯄꯥꯔꯤ ꯎꯕꯗ ꯃꯤꯄꯨꯝ ꯈꯨꯗꯤꯡꯃꯛ ꯃꯌꯥ ꯀꯥꯅ ꯌꯦꯡꯅꯔꯛꯂꯝꯃꯤ꯫ ꯊꯣꯏꯅꯨ ꯃꯆꯥꯕꯨ ꯑꯃꯨꯛ ꯑꯃꯨꯛ ꯌꯦꯡꯂꯛꯏ꯫ ꯃꯍꯥꯛꯁꯨ ꯃꯣꯃꯣꯟ ꯅꯣꯛꯆꯔꯤꯕꯅꯤ꯫ ꯊꯣꯏꯅꯨꯒ ꯀꯩꯊꯦꯜ ꯐꯝꯃꯤꯟꯅꯔꯤꯕ ꯅꯨꯄꯤ ꯑꯃꯅ ꯑꯁꯨꯝꯅ ꯍꯥꯏꯔꯛꯂꯝꯃꯤ, "ꯊꯣꯏꯅꯨ, ꯅꯆꯥꯅꯨꯄꯥ ꯑꯃ ꯂꯩ ꯍꯥꯏꯕꯗꯨꯕꯨ ꯃꯥꯔꯣ? ꯏꯁ, ꯏꯕꯨꯡꯉꯣꯁꯤꯗꯤ ꯑꯣꯟꯊꯣꯛꯅ ꯐꯖꯈ꯭ꯔꯦꯗ꯫ ꯏꯌꯥ ꯅꯨꯄꯥꯗꯨꯝ ꯑꯣꯏꯅꯤꯡꯉꯛꯏꯍꯦ꯫ ꯊꯣꯏꯅꯨ ꯏꯕꯦꯝꯃ, ꯑꯁꯨꯛ ꯌꯥꯝꯅ ꯆꯥꯎꯔꯕ, ꯃꯄꯥꯡꯒꯜ ꯑꯁꯨꯛ ꯌꯥꯝꯅ ꯀꯟꯕ ꯅꯆꯥꯅꯨꯄꯥ ꯑꯃ ꯂꯩꯔꯒ ꯀꯔꯤꯒꯤꯅꯣ ꯅꯪꯅ ꯀꯩꯊꯦꯜꯁꯤꯗ ꯂꯥꯛꯇꯨꯅ ꯋꯥꯅ ꯂꯩꯔꯤꯕꯗꯨꯕꯣ? ꯌꯨꯝꯗ ꯅꯨꯡꯉꯥꯏꯅ ꯂꯩꯕ ꯌꯥꯗ꯭ꯔꯣ? ꯍꯧꯖꯤꯛꯇꯤꯅꯦ, ꯅꯆꯥ ꯆꯥꯎꯔꯕꯅꯤꯅ ꯌꯨꯝꯗ ꯅꯨꯡꯉꯥꯏꯅ ꯂꯩꯕ ꯌꯥꯔꯦ ꯀꯩꯅꯣ꯫" ꯏꯆꯦꯅ ꯅꯨꯡꯁꯤꯕꯤꯗꯨꯅ ꯄꯪꯍꯥꯏ ꯍꯦꯛ ꯍꯥꯏꯕꯤꯔꯤ꯫ ꯏꯆꯦꯍꯣꯏꯒꯤ ꯃꯤꯠꯇꯕꯨꯗꯤ ꯏꯆꯥꯅꯨꯄꯥꯁꯦ ꯆꯥꯎꯔꯦꯅ ꯈꯜꯂꯤꯕ꯫ ꯑꯗꯨꯕꯨ ꯃꯃꯥ ꯑꯩꯒꯤ ꯃꯤꯠꯇꯗꯤ ꯏꯆꯥꯁꯦ ꯄꯤꯁꯛ ꯍꯦꯛ ꯄꯤꯛꯂꯤꯕꯣꯏꯗ ꯈꯜꯂꯤ꯫ ꯑꯗꯨꯅ ꯑꯩꯅ ꯀꯟꯕ ꯐꯥꯎꯕꯗꯤꯅꯦ, ꯏꯆꯥꯁꯦ ꯑꯁꯨꯝꯅ ꯂꯩꯖꯈꯤꯁꯅꯨ꯫ ꯍꯌꯦꯡ ꯑꯩꯅ ꯁꯣꯜꯂꯛꯂꯕ ꯃꯇꯝ ꯑꯗꯨꯗ ꯏꯆꯥꯁꯤꯅ ꯃꯃꯥ ꯑꯩꯒꯤ ꯃꯇꯦꯡ ꯄꯥꯡꯕꯤꯔꯛꯀꯗꯕ ꯂꯩꯔꯕꯅꯤ꯫ ꯏꯃꯥ ꯏꯕꯦꯝꯃ ꯊꯣꯏꯅꯨ, ꯅꯪꯅ ꯅꯆꯥꯅꯨꯄꯥ ꯑꯁꯤ ꯅꯨꯡꯁꯤꯕꯁꯤꯃ ꯑꯩꯈꯣꯏ ꯈ꯭ꯋꯥꯏꯁꯨ ꯏꯆꯥ ꯂꯩꯔꯤꯕꯅꯤ, ꯏꯆꯥ ꯅꯨꯡꯁꯤꯕ ꯐꯥꯎꯔꯤꯕꯅꯤ꯫ ꯑꯗꯨ ꯑꯣꯏꯔꯕꯁꯨꯅꯦ, ꯅꯪꯅ ꯈꯤꯠ ꯍꯦꯟꯅ ꯅꯨꯡꯁꯤꯃꯜꯂꯦ꯫ ꯅꯆꯥꯁꯦ ꯀꯩꯁꯨ ꯃꯥꯡꯂꯣꯏꯀꯣ꯫ ꯅꯠꯇꯦ, ꯅꯪꯅꯒ ꯌꯨꯝꯗꯒꯤ ꯍꯦꯟꯗꯣꯛꯍꯟꯗꯦ ꯍꯦꯟꯗꯣꯛꯍꯟꯗꯦ ꯍꯥꯏꯔꯤꯁꯤꯕꯨ ꯀꯔꯤꯒꯤꯅꯣꯕ? ꯈꯔ ꯈꯔꯁꯨ ꯃꯁꯨꯡ ꯃꯃꯥꯟꯅꯕꯁꯤꯡꯒ ꯄꯨꯟꯗꯨꯅ ꯂꯥꯡꯗꯅ ꯈꯔꯁꯨ ꯂꯩꯍꯜꯂꯨ ꯀꯩꯗꯧꯔꯒꯦ? ꯊꯣꯏꯅꯨ ꯅꯨꯄꯤ ꯑꯁꯤꯒ ꯌꯥꯝꯅ ꯀꯨꯏꯅ ꯑꯣꯟꯁꯤꯟꯅꯗꯨꯅ ꯋꯥꯔꯤ ꯁꯥꯕ ꯇꯜꯂꯗꯨꯅ ꯑꯁꯨꯝꯅ ꯋꯥ ꯑꯗꯨ ꯁꯝꯖꯤꯜꯂꯛꯂꯝꯃꯤ꯫ "ꯑꯍꯣꯏ ꯏꯆꯦ꯫ ꯑꯗꯣ ꯍꯌꯦꯡꯗꯤ ꯄꯥꯠꯇ ꯆꯠꯇꯨꯅ ꯉꯥ ꯐꯥꯔꯨꯁꯤ ꯏꯆꯦ꯫" "ꯌꯥꯏꯅꯦ, ꯌꯥꯏꯅꯦ, ꯐꯥꯔꯨꯁꯤꯅꯦ꯫" ꯑꯁꯨꯝꯅ ꯉꯥꯏꯍꯥꯛ ꯏꯟꯁꯥꯡ ꯅꯥꯄꯤ ꯌꯣꯜꯂꯤꯕꯁꯤꯡ ꯑꯗꯨ ꯊꯣꯏꯅꯨꯗ ꯂꯣꯏꯅ ꯍꯦꯛ ꯑꯣꯟꯁꯤꯜꯂꯛꯏ꯫ ꯃꯍꯥꯛ ꯏꯟꯁꯥꯡ ꯌꯣꯟꯗ꯭ꯔꯦ ꯉꯁꯤꯗꯤ ꯂꯣꯏꯅꯃꯛ꯫ ꯃꯆꯥꯅꯨꯄꯥ ꯄꯥꯔꯤ ꯑꯁꯤ ꯀꯨꯏꯅ ꯃꯐꯝ ꯑꯁꯤꯗ ꯂꯩꯍꯟꯕ ꯄꯥꯝꯂꯝꯗꯦ꯫ ꯊꯣꯏꯅꯨꯅ ꯇꯧꯔꯤꯕ ꯃꯇꯧ ꯑꯁꯤ ꯀꯌꯥꯗ ꯃꯆꯥꯁꯤꯕꯨ ꯅꯨꯡꯁꯤꯔꯤꯕꯅꯣ ꯈꯟꯖꯤꯜꯂꯨꯕ ꯃꯇꯝꯗꯗꯤ ꯊꯣꯏꯅꯨꯅ ꯇꯧꯔꯤꯕꯁꯤ ꯇꯁꯦꯡꯅꯃꯛ ꯃꯃꯥ ꯑꯃ ꯑꯣꯏꯕꯒꯤ ꯒꯨꯟ ꯌꯥꯎꯔꯤ꯫ ꯑꯄꯣꯛꯄ ꯃꯃꯥ ꯑꯃꯠꯇꯅ ꯑꯁꯨꯝꯅ ꯊꯣꯏꯅꯨꯅ ꯃꯆꯥ ꯆꯦꯛꯁꯤꯟꯕ ꯅꯨꯡꯁꯤꯖꯕ ꯑꯁꯤ ꯇꯧꯔꯝꯂꯣꯏ꯫ ꯇꯧꯔꯝꯂꯕꯁꯨ ꯈꯔꯈꯛꯅꯤ꯫ ꯑꯅꯝꯕ ꯃꯃꯥ ꯑꯣꯏꯕꯁꯤꯡꯅ ꯃꯆꯥꯕꯨ ꯅꯨꯡꯁꯤ꯫ ꯑꯗꯨꯕꯨ ꯊꯣꯏꯅꯨꯒꯤ ꯃꯑꯣꯡ ꯑꯁꯤꯗꯤ ꯃꯌꯥꯝꯒ ꯏꯇꯣꯞ ꯇꯣꯞꯄꯤ꯫ ꯄꯥꯔꯤ ꯑꯁꯤ ꯑꯌꯣꯛꯄ ꯃꯆꯥꯅꯤ꯫ ꯑꯗꯨꯅ ꯃꯤꯅ ꯈꯪꯈꯤꯒꯗ꯭ꯔꯥ? ꯃꯕꯨꯛ ꯊꯣꯛꯀꯤ ꯃꯆꯥꯅꯤ ꯈꯟꯅꯔꯤꯕ ꯑꯁꯤ ꯃꯤꯅ ꯑꯌꯣꯛꯄ ꯃꯆꯥꯅꯤ ꯈꯪꯈꯤꯒꯗ꯭ꯔꯥ? ꯃꯆꯥꯅ ꯃꯥꯕꯨ ꯃꯤꯔꯥꯏꯔꯛꯀꯗ꯭ꯔꯥ ꯈꯟꯕꯗ ꯊꯣꯏꯅꯨꯁꯤ ꯌꯥꯝꯅ ꯋꯥꯖꯔꯝꯃꯤ꯫ ꯃꯍꯥꯛꯅ ꯄꯥꯔꯤ ꯑꯁꯤꯕꯨ ꯃꯤꯑꯣꯏ ꯀꯅꯥ ꯑꯃꯠꯇꯒ ꯄꯨꯜꯍꯟꯗ꯭ꯔꯤꯕ, ꯂꯣꯏꯅꯍꯟꯗ꯭ꯔꯤꯕ ꯑꯁꯤ ꯃꯁꯤꯒꯤꯁꯨ ꯑꯌꯥꯝꯕꯅꯤ꯫ ꯑꯗꯨꯕꯨ ꯃꯇꯥꯡꯅ ꯃꯇꯝꯅ ꯌꯥꯗ꯭ꯔꯗꯨꯅ ꯄꯥꯔꯤꯒꯤ ꯑꯅꯝ ꯀꯟꯕ ꯃꯇꯧ ꯑꯁꯤꯗ ꯊꯣꯏꯅꯨ ꯃꯆꯥꯕꯨ ꯅꯨꯡꯁꯤꯕ ꯀꯧꯕꯅꯤꯅ ꯌꯥꯔꯝꯃꯤ꯫ ꯍꯦꯛ ꯍꯦꯛ ꯄꯥꯔꯤꯕꯨ ꯑꯃꯨꯛ ꯑꯃꯨꯛ ꯊꯣꯡꯒꯥꯜ ꯋꯥꯡꯃ ꯂꯥꯟꯅ ꯆꯠꯍꯜꯂꯝꯃꯤ꯫ ꯄꯥꯔꯤꯁꯨ ꯃꯃꯥꯒꯤ ꯄꯥꯈꯠꯆꯕ ꯃꯇꯧ ꯑꯁꯤꯗ ꯄꯪꯂꯥꯞ ꯂꯥꯞꯅ ꯆꯠꯇꯕꯤꯗ ꯑꯅꯛꯄ ꯃꯐꯝ ꯑꯃꯗ ꯂꯩ꯫ ꯃꯔꯨꯞ ꯃꯄꯥꯡ ꯈꯔꯒꯁꯨ ꯂꯣꯏꯅꯕ ꯇꯤꯟꯅꯕ ꯍꯧꯔꯛꯂꯝꯃꯤ꯫ ꯊꯣꯏꯅꯨꯁꯨ ꯄꯥꯈꯠꯄ ꯋꯥꯖꯕ ꯄꯨꯝꯕ ꯈꯔꯗꯤ ꯐꯔꯝꯃꯤ꯫ ꯅꯣꯡꯃꯒꯤ ꯅꯨꯃꯤꯠ ꯑꯃꯗꯅꯤ꯫ ꯊꯣꯏꯅꯨꯅ ꯆꯥꯛꯁꯪꯗ ꯆꯥꯛ ꯊꯣꯡꯗꯨꯅ ꯂꯩꯔꯤꯉꯩꯗ ꯄꯥꯔꯤ ꯃꯃꯥꯒꯤ ꯃꯅꯥꯛꯇ ꯐꯝꯗꯨꯅ ꯑꯁꯨꯝꯅ ꯈꯪꯅꯤꯡꯅ ꯍꯪꯂꯛꯂꯝꯃꯤ, "ꯏꯃꯥ, ꯉꯁꯤꯗꯤ ꯅꯆꯥ ꯀꯔꯤꯒꯨꯝꯕ ꯑꯃꯇ ꯍꯪꯖꯒꯦ꯫ ꯏꯃꯥꯅ ꯂꯥꯟꯅ ꯈꯟꯕꯤꯅꯨ꯫ ꯅꯆꯥꯅ ꯈꯪꯅꯤꯡꯃꯟꯈꯤꯗꯨꯅ ꯍꯪꯖꯕꯅꯤ꯫" "ꯀꯔꯤꯅꯣꯅꯦ ꯅꯪꯅ ꯏꯃꯥꯗꯒꯤ ꯍꯪꯅꯤꯡꯂꯤꯕ, ꯈꯪꯅꯤꯡꯂꯤꯕꯗꯨꯕꯣ? ꯍꯥꯏꯌꯨ ꯇꯥꯁꯤ꯫ ꯏꯃꯥꯅ ꯑꯈꯪꯕ ꯑꯣꯏꯔꯕꯗꯤꯅꯦ, ꯏꯃꯥꯅ ꯏꯆꯥꯅ ꯍꯪꯂꯛꯂꯤꯕ ꯋꯥꯍꯪ ꯑꯗꯨꯒꯤ ꯄꯥꯎꯈꯨꯝ ꯄꯤꯒꯦ꯫" "ꯏꯃꯥ, ꯑꯇꯩ ꯅꯠꯇꯦ꯫ ꯑꯩꯈꯣꯏꯒꯤ ꯂꯩꯄꯥꯛ ꯑꯁꯤꯗ ꯅꯤꯡꯊꯧꯒꯤ ꯃꯆꯥꯅꯨꯄꯤ ꯅꯥꯏꯇꯣꯝ ꯄꯣꯛꯆꯕꯤ ꯑꯃ ꯂꯩ ꯍꯥꯏꯅ ꯇꯥꯖꯩ꯫ ꯀꯨꯏꯔꯦ, ꯑꯉꯥꯡ ꯑꯣꯏꯔꯤꯉꯩ ꯃꯇꯝꯗꯁꯨ ꯍꯥꯏꯅꯈꯤꯕ ꯑꯗꯨꯝ ꯇꯥꯏ꯫ ꯑꯗꯨꯕꯨ ꯅꯆꯥꯅ ꯑꯃꯨꯛꯇꯗꯤ ꯎꯈꯤꯗ꯭ꯔꯤ꯫ ꯃꯄꯥ ꯅꯤꯡꯊꯧꯗꯤ ꯑꯩꯈꯣꯏꯒꯤ ꯑꯁꯤꯗ ꯃꯔꯛ ꯃꯔꯛꯇ ꯄꯤꯛꯂꯤꯉꯩꯒꯤ ꯃꯇꯝꯗ ꯂꯥꯛꯈꯤꯕꯅꯤꯅ ꯃꯁꯛ ꯈꯪꯏ꯫ ꯏꯃꯥ, ꯅꯤꯡꯊꯧ ꯃꯆꯥꯅꯨꯄꯤꯁꯦ ꯃꯁꯛ ꯃꯇꯧ ꯀꯔꯝꯅ ꯇꯧꯒꯦ? ꯃꯃꯤꯡꯅ ꯀꯔꯤ ꯀꯧꯕꯒꯦ?" ꯊꯣꯏꯅꯨꯅ, "ꯅꯤꯡꯊꯧ ꯈꯥꯒꯦꯝꯕꯒꯤ ꯃꯆꯥꯅꯨꯄꯤꯗꯣ ꯃꯁꯛ ꯃꯇꯧ ꯌꯥꯝꯅ ꯐꯖꯩ, ꯃꯔꯥꯁꯤ ꯌꯥꯝꯅ ꯂꯩ꯫ ꯃꯍꯥꯛꯁꯨ ꯅꯪꯒꯨꯝꯅꯅꯦ ꯃꯄꯥꯟ ꯌꯥꯝꯅ ꯊꯣꯛꯇꯦ꯫ ꯃꯃꯤꯡꯕꯨꯗꯤꯅꯦ ꯆꯅꯨ ꯀꯧꯕꯅꯤ꯫" ꯄꯥꯔꯤ ꯃꯆꯤꯟꯗ ꯇꯞꯅ ꯁꯣꯜꯂꯤ, "ꯆꯅꯨ ꯍꯥꯏꯕ?" "ꯏꯃꯥ ꯆꯥꯛ ꯂꯣꯏꯁꯤꯜꯂꯛꯑꯦꯀꯣ, ꯆꯥꯛ ꯊꯤꯅꯅꯕ ꯇꯧꯔꯒꯦ꯫ ꯌꯦꯡꯉꯣꯏ, ꯉꯥꯏꯍꯥꯛ ꯉꯥꯏꯌꯨꯀꯣ ꯅꯪ꯫" "ꯍꯣꯏ, ꯏꯃꯥ꯫" ꯄꯥꯔꯤ ꯆꯅꯨꯕꯨ ꯎꯅꯤꯡꯂꯛꯂꯝꯃꯤ, ꯑꯗꯨꯕꯨ ꯃꯥꯒꯤ ꯊꯃꯣꯏꯗ ꯐꯥꯎꯔꯤꯕ ꯑꯁꯤ ꯃꯃꯥꯗꯗꯤ ꯈꯪꯍꯜꯂꯝꯗꯦ꯫ ꯀꯔꯤꯒꯨꯝꯕ ꯈꯪꯂꯛꯄ ꯊꯣꯛꯂꯕꯁꯨ ꯃꯃꯥꯅ ꯁꯣꯏꯗꯅ ꯌꯥꯔꯛꯑꯣꯏ ꯍꯥꯏꯕ ꯈꯪꯏ꯫ ꯉꯥꯏꯍꯥꯛꯀꯤ ꯃꯇꯨꯡꯗ ꯆꯥꯛ ꯏꯁꯤꯡ ꯆꯥꯗꯨꯅ ꯇꯨꯝꯕ ꯆꯪꯅꯔꯛꯂꯝꯃꯤ꯫ ꯄꯥꯔꯤꯗꯤ ꯇꯁꯦꯡꯅ ꯇꯨꯝꯊꯕ ꯌꯥꯗ꯭ꯔꯦ꯫ ꯃꯍꯥꯛꯇꯤ ꯃꯍꯥꯛꯀꯤ ꯁꯛꯇꯤ ꯁꯤꯖꯤꯟꯅꯗꯨꯅ ꯆꯅꯨꯒꯤ ꯁꯛꯇꯝ ꯑꯗꯨ ꯌꯦꯡꯂꯝꯃꯤ꯫ ꯆꯅꯨꯒꯤ ꯈꯨꯠꯁꯦꯝ ꯌꯥꯎꯗꯅ ꯅꯤꯡꯊꯤꯖꯕ ꯃꯁꯛ ꯑꯗꯨ ꯎꯕ ꯃꯇꯝꯗ ꯄꯥꯔꯤꯒꯤ ꯊꯃꯣꯏꯗ ꯅꯨꯡꯁꯤꯕ ꯐꯥꯎꯈ꯭ꯔꯦ꯫ ꯄꯥꯔꯤꯅ ꯁꯣꯟꯊꯥꯡꯅꯅ ꯆꯅꯨꯒꯤ ꯃꯅꯥꯀꯣꯡꯗ ꯇꯥꯅꯅꯕ ꯃꯍꯥꯛꯀꯤ ꯁꯛꯇꯤ ꯑꯗꯨ ꯁꯤꯖꯤꯟꯅꯗꯨꯅ ꯍꯥꯏꯔꯛꯂꯝꯃꯤ, "ꯔꯥꯖꯀꯨꯃꯥꯔꯤ ꯆꯅꯨ, ꯑꯩꯍꯥꯛ ꯄꯥꯔꯤꯅꯤ꯫ ꯏꯃꯥ ꯊꯣꯏꯅꯨꯒꯤ ꯑꯃꯠꯇ ꯄꯣꯛꯆꯕ ꯃꯄꯥꯔꯤꯅꯤ꯫ ꯔꯥꯖꯀꯨꯃꯥꯔꯤꯕꯨ ꯎꯖꯕ ꯃꯤꯀꯨꯞ ꯑꯁꯤꯗ ꯇꯁꯦꯡꯅ ꯅꯍꯥꯛꯄꯨ ꯅꯨꯡꯁꯤꯕ ꯐꯥꯎꯈ꯭ꯔꯦ꯫ ꯑꯗꯨꯕꯨ ꯂꯥꯏꯔꯕ ꯑꯃ ꯑꯣꯏꯕꯅ ꯀꯔꯝꯅꯗꯤ ꯐꯣꯡꯕ ꯉꯝꯒꯅꯤ? ꯅꯍꯥꯛꯀꯤ ꯃꯪꯂꯥꯟꯗ ꯂꯥꯛꯇꯨꯅ ꯑꯁꯨꯝꯅ ꯑꯩꯅ ꯋꯥ ꯍꯥꯏꯖꯕꯁꯤ ꯅꯠꯇꯅ ꯑꯇꯣꯞꯄ ꯃꯔꯝ ꯑꯃꯠꯇ ꯅꯪ ꯑꯩ ꯊꯦꯡꯅꯅꯕ ꯂꯝꯕꯤ ꯂꯩꯇꯦ꯫" ꯄꯥꯔꯤ ꯃꯍꯥꯛꯅ ꯍꯥꯏꯅꯤꯡꯂꯤꯕ ꯑꯁꯤ ꯍꯥꯏꯔꯒ ꯃꯥꯁꯨ ꯇꯨꯝꯅꯅꯕ ꯇꯧꯔꯝꯃꯤ꯫ ꯑꯁꯨꯝꯅ ꯁꯣꯝꯗ ꯆꯅꯨ ꯃꯤꯀꯞ ꯊꯣꯔꯛꯂꯝꯃꯤ꯫ ꯃꯪꯂꯥꯟꯗ ꯎꯈꯤꯕ ꯁꯛꯇꯝ, ꯇꯥꯈꯤꯕ ꯈꯣꯟꯖꯦꯜ ꯑꯗꯨꯅ ꯆꯅꯨ ꯃꯍꯥꯛꯀꯤ ꯊꯃꯣꯏ ꯑꯁꯤ ꯉꯁꯤꯗꯤ ꯀꯔꯤꯒꯨꯝꯕ ꯑꯃ ꯐꯥꯎꯔꯛꯂꯝꯃꯤ꯫ ꯆꯅꯨ ꯇꯨꯝꯂꯝꯕꯗꯒꯤ ꯍꯧꯒꯠꯂꯛꯇꯨꯅ ꯃꯥꯒꯤ ꯀꯥꯒꯤ ꯊꯣꯡ ꯑꯗꯨ ꯍꯥꯡꯗꯨꯅ ꯃꯄꯥꯟꯗ ꯊꯣꯔꯛꯂꯝꯃꯤ꯫ ꯃꯄꯥꯟꯗ ꯊꯣꯔꯛꯇꯨꯅ ꯑꯍꯤꯡꯒꯤ ꯐꯖꯔꯕ ꯊꯥꯖꯕꯨ ꯌꯦꯡꯗꯨꯅ ꯂꯩꯔꯝꯃꯤ꯫ ꯆꯅꯨꯒꯤ ꯊꯃꯣꯏꯗ ꯀꯔꯤꯒꯨꯝꯕ ꯏꯍꯨꯜ ꯑꯃ ꯐꯥꯎꯍꯟꯈ꯭ꯔꯦ꯫ ꯅꯣꯡꯉꯥꯟꯕ ꯉꯥꯏꯕ ꯑꯣꯏꯅ ꯆꯅꯨ ꯃꯍꯥꯛꯀꯤ ꯀꯥꯗ ꯆꯪꯂꯛꯇꯨꯅ ꯀꯔꯤꯒꯨꯝꯕ ꯑꯃ ꯇꯧꯗꯨꯅ ꯂꯩꯔꯝꯃꯤ꯫ ꯃꯊꯪꯒꯤ ꯅꯣꯡ ꯍꯦꯛ ꯉꯥꯟꯕꯒꯅꯤ ꯆꯅꯨ ꯃꯄꯥ ꯏꯕꯨꯡꯉꯣꯒꯤ ꯃꯅꯥꯛꯇ ꯂꯥꯛꯇꯨꯅ ꯑꯁꯨꯝꯅ ꯍꯥꯏꯔꯛꯂꯝꯃꯤ ꯅꯥꯀꯣꯏꯅꯅ, "ꯄꯟꯊꯧ, ꯅꯆꯥ ꯉꯁꯤꯗꯤ ꯀꯔꯤꯒꯨꯝꯕ ꯑꯝꯇ ꯍꯥꯏꯖꯒꯦ, ꯄꯟꯊꯧꯅ ꯌꯥꯕꯤꯌꯨ꯫" "ꯏꯆꯥꯅ ꯍꯥꯏꯅꯤꯡꯂꯤꯕ ꯋꯥꯐꯝ ꯑꯗꯨ ꯀꯔꯤꯅꯣ? ꯏꯄꯥꯗ ꯑꯗꯨꯛ ꯍꯥꯏꯌꯨꯗꯣ꯫" "ꯄꯟꯊꯧ, ꯅꯆꯥ ꯑꯉꯥꯡ ꯃꯆꯥꯃꯛ ꯅꯠꯇ꯭ꯔꯦ꯫ ꯄꯟꯊꯧꯁꯨ ꯑꯍꯜ ꯃꯇꯝ ꯑꯣꯏꯁꯤꯜꯂꯛꯂꯦ꯫ ꯑꯗꯨꯅ ꯄꯟꯊꯧ, ꯅꯆꯥꯅ ꯍꯥꯏꯅꯤꯡꯕꯗꯤ, ꯅꯆꯥ ꯑꯩꯍꯥꯛꯇꯤ ꯅꯨꯄꯤꯅꯤꯗꯣ꯫ ꯄꯟꯊꯧ ꯅꯍꯥꯛꯁꯨ ꯑꯍꯜ ꯑꯣꯏꯁꯤꯜꯂꯛꯂꯦ꯫ ꯀꯔꯝꯅ ꯂꯩꯕꯥꯛ ꯑꯁꯤ ꯉꯥꯛꯀꯅꯤ? ꯃꯔꯝ ꯑꯁꯤꯅ ꯄꯟꯊꯧꯅ ꯋꯥꯈꯜ ꯃꯨꯟꯅ ꯈꯟꯊꯗꯨꯅ ꯊꯕꯛ ꯀꯌꯥ ꯑꯃ ꯇꯨꯡꯗ ꯂꯥꯛꯀꯗꯕ ꯄꯨꯟꯁꯤ ꯑꯁꯤꯒꯤꯁꯨ ꯈꯔ ꯈꯟꯕꯤꯌꯨ꯫" ꯈꯥꯒꯦꯝꯕ ꯅꯤꯡꯊꯧ ꯃꯆꯥꯅꯨꯄꯤ ꯑꯁꯤꯅ ꯍꯥꯏꯔꯛꯂꯤꯕ ꯋꯥꯐꯝ ꯑꯁꯤ ꯃꯨꯟꯅ ꯇꯥꯏ꯫ ꯃꯨꯟꯅ ꯇꯥꯔꯕꯁꯨ ꯃꯍꯥꯛ ꯚꯥꯞ ꯇꯥꯕ ꯏꯉꯝ ꯉꯝꯗꯦ꯫ ꯑꯗꯨꯕꯨ ꯃꯨꯟꯅ ꯃꯅꯨꯡ ꯍꯨꯠꯅ ꯀꯨꯞꯅ ꯈꯟꯊꯔꯕ ꯃꯇꯝꯗꯗꯤ ꯃꯆꯥꯅꯨꯄꯤꯅ ꯍꯥꯏꯅꯤꯡꯂꯤꯕ ꯋꯥ ꯑꯗꯨ ꯃꯍꯥꯛ ꯈꯪꯂꯛꯂꯝꯃꯤ꯫ "ꯏꯄꯥꯒꯤ ꯆꯅꯨ, ꯏꯄꯥ ꯈꯪꯂꯦ꯫ ꯅꯍꯥꯛ ꯍꯧꯖꯤꯛ ꯅꯌꯨꯝ ꯅꯀꯩ ꯄꯥꯟꯕ ꯌꯥꯔꯦ꯫ ꯂꯩꯕꯥꯛ ꯑꯁꯤ ꯉꯥꯛꯄ ꯁꯦꯟꯕꯗ ꯃꯇꯤꯛ ꯆꯥꯔꯕ ꯔꯥꯖꯀꯨꯃꯥꯔ ꯑꯃ ꯃꯊꯧ ꯇꯥꯔꯦ ꯏꯆꯥꯒꯤ꯫ ꯐꯔꯦ, ꯏꯄꯥꯒ ꯂꯨꯅ ꯇꯤꯟꯅꯕ ꯃꯔꯨꯞ ꯁꯥꯟꯅꯕ ꯅꯤꯡꯊꯧ ꯀꯌꯥ ꯑꯃ ꯂꯩ꯫ ꯃꯈꯣꯏꯒꯤ ꯃꯆꯥꯅꯨꯄꯥꯁꯤꯡ ꯑꯗꯨꯒꯤ ꯃꯅꯨꯡꯗ ꯏꯆꯥꯅ ꯄꯥꯝꯖꯕ ꯑꯃ ꯈꯟꯖꯔꯣ꯫" "ꯄꯟꯊꯧ, ꯅꯆꯥ ꯅꯤꯉꯣꯜ ꯑꯩꯍꯥꯛꯅ ꯈꯟꯖꯔꯝꯕ ꯑꯗꯨꯒ ꯇꯥꯏꯑꯣꯟꯅꯔꯦ꯫ ꯄꯟꯊꯧ, ꯑꯇꯣꯞꯄ ꯂꯩꯄꯥꯛꯀꯤ ꯅꯤꯡꯊꯧ ꯃꯆꯥ ꯄꯥꯝꯖꯗꯦ꯫ ꯅꯆꯥ ꯑꯩꯍꯥꯛꯅ ꯄꯥꯝꯖꯕꯗꯤ ꯑꯩꯈꯣꯏꯒꯤ ꯂꯩꯄꯥꯛ ꯑꯁꯤꯗ ꯂꯩꯕ ꯃꯤꯁꯛ ꯑꯗꯨ ꯄꯥꯝꯖꯩ꯫" "ꯀꯔꯤ ꯃꯔꯝꯒꯤꯅꯣ ꯏꯆꯥꯅ ꯄꯥꯝꯗ꯭ꯔꯤꯕꯗꯤ?" "ꯑꯇꯩ ꯀꯔꯤꯒꯤꯁꯨ ꯅꯠꯇꯦ꯫ ꯑꯇꯣꯞꯄ ꯂꯩꯄꯥꯛꯀꯤ ꯅꯤꯡꯊꯧ ꯃꯆꯥ ꯑꯃꯠꯇꯅ ꯑꯩꯒꯤ ꯂꯩꯄꯥꯛ ꯑꯁꯤꯕꯨ ꯃꯔꯩꯕꯥꯛ ꯑꯁꯦꯡꯕꯃꯛꯅꯤ ꯈꯟꯅ ꯅꯨꯡꯁꯤꯕ ꯉꯝꯂꯣꯏ꯫ ꯃꯍꯥꯛꯀꯤ ꯍꯧꯔꯛꯐꯝ ꯑꯣꯏꯔꯤꯕ ꯂꯩꯕꯥꯛ ꯑꯗꯨꯗꯃꯛ ꯅꯨꯡꯁꯤꯈꯤꯒꯅꯤ꯫ ꯄꯟꯊꯧ, ꯂꯩꯕꯥꯛ ꯑꯁꯤ ꯉꯥꯛꯅꯅꯕ ꯍꯣꯠꯅꯕꯗ ꯃꯇꯤꯛ ꯆꯥꯕ ꯅꯤꯡꯊꯧ ꯑꯃꯠꯇ ꯂꯩꯔꯣꯏ꯫ ꯑꯩꯈꯣꯏꯒꯤ ꯂꯩꯄꯥꯛ ꯑꯁꯤꯗ ꯂꯩꯕ ꯃꯤꯁꯛ ꯑꯣꯏꯔꯗꯤ ꯃꯔꯩꯄꯥꯛꯅꯤ ꯈꯟꯅ ꯅꯤꯡꯊꯤꯅ ꯆꯦꯛꯁꯤꯟꯅ ꯉꯥꯛ ꯁꯦꯟꯕꯤꯅꯤ꯫ ꯃꯁꯤꯃꯛꯅ ꯅꯆꯥꯅ ꯂꯩꯕꯥꯛ ꯑꯁꯤꯗ ꯂꯩꯕ ꯅꯨꯄꯥꯒ ꯂꯨꯍꯣꯡꯕ ꯄꯥꯝꯖꯩ ꯍꯥꯏꯕꯅꯤ꯫" ꯅꯤꯡꯊꯧ ꯈꯥꯒꯦꯝꯕ ꯃꯆꯥꯅꯨꯄꯤ ꯑꯁꯤꯒꯤ ꯋꯥꯔꯤ ꯑꯁꯤ ꯃꯨꯟꯅ ꯇꯥꯔꯝꯃꯤ꯫ ꯃꯍꯥꯛꯁꯨ ꯌꯥꯅꯤꯡꯂꯝꯃꯤ꯫ ꯑꯆꯨꯝꯕꯅꯤ꯫ ꯌꯨꯝꯗꯒꯤ ꯍꯦꯟꯕ ꯂꯩꯇꯦ ꯍꯥꯏꯕ ꯑꯁꯤꯅꯤ꯫ ꯃꯤꯒꯤ ꯃꯌꯨꯝꯗ ꯍꯨꯔꯥꯟꯕ ꯆꯪꯂꯛꯄ ꯁꯪꯕꯒ ꯌꯨꯝꯗ ꯍꯨꯔꯥꯟꯕ ꯆꯪꯂꯛꯄ ꯁꯪꯕꯒ ꯑꯅꯤ ꯑꯁꯤ ꯈꯦꯟꯅꯕ ꯂꯩꯔꯛꯄꯅ ꯃꯆꯥꯅꯨꯄꯤ ꯆꯅꯨꯅ ꯍꯥꯏꯔꯤꯕꯗꯨ ꯌꯥꯔꯝꯃꯤ꯫ ꯈꯨꯗꯛꯇ ꯃꯟꯇ꯭ꯔꯤꯁꯤꯡ, ꯑꯉꯝ ꯑꯊꯧꯁꯤꯡ ꯋꯥ ꯇꯥꯅꯔꯝꯃꯤ꯫ ꯃꯈꯣꯏꯅꯁꯨ ꯌꯥꯔꯝꯃꯤ꯫ ꯄꯨꯝꯅꯃꯛꯀꯤ ꯑꯄꯥꯝꯕ ꯌꯥꯅꯕ ꯑꯣꯏꯗꯨꯅ ꯂꯥꯟꯃꯤ ꯈꯔ ꯊꯥꯔꯛꯇꯨꯅ ꯃꯆꯥꯅꯨꯄꯤ ꯑꯁꯤꯒꯤ ꯕꯣꯔ ꯑꯣꯏꯒꯗꯧꯔꯤꯕ ꯃꯤꯁꯛ ꯑꯗꯨ ꯈꯟꯅꯅꯕ ꯂꯩꯄꯥꯛ ꯑꯁꯤꯗ ꯂꯩꯕ ꯅꯨꯄꯥ ꯀꯌꯥ ꯑꯃ ꯀꯣꯅꯨꯡꯗ ꯀꯣꯏꯊꯣꯔꯛꯂꯝꯃꯤ꯫ ꯄꯥꯔꯤꯁꯨ ꯄꯨꯝꯅꯃꯛ ꯈꯪꯂꯦ, ꯄꯨꯝꯅꯃꯛ ꯇꯥꯔꯦ꯫ ꯑꯗꯨꯗꯤ ꯍꯧꯖꯤꯛ ꯔꯥꯖꯀꯨꯃꯥꯔꯤ ꯆꯅꯨꯕꯨ ꯏꯃꯥꯒꯤ ꯃꯃꯧ ꯑꯣꯏꯅ ꯂꯧꯁꯤꯟꯕ ꯌꯥꯕꯒꯤ ꯃꯇꯝ ꯑꯣꯏꯔꯛꯂꯦ꯫ ꯐꯔꯦ, ꯅꯤꯡꯊꯧꯒꯤ ꯄꯥꯎꯖꯦꯜ ꯑꯁꯤꯅ ꯑꯩ ꯏꯃꯥꯗ ꯍꯧꯗꯣꯛꯂꯒꯦ꯫ ꯃꯃꯥ ꯊꯣꯏꯅꯨꯅ ꯀꯩꯊꯦꯜꯗꯒꯤ ꯍꯜꯂꯛꯄ ꯉꯥꯏꯕ ꯑꯣꯏꯅ ꯊꯣꯡꯒꯥꯜ ꯋꯥꯡꯃ ꯂꯥꯟꯅ ꯃꯃꯥꯟꯅꯕ ꯈꯔꯒ ꯄꯨꯟꯗꯨꯅ ꯋꯥꯔꯤ ꯋꯥꯇꯥꯏ ꯁꯥꯗꯨꯅ ꯂꯩꯔꯝꯃꯤ꯫ ꯄꯥꯔꯤ, ꯅꯪꯗꯤ ꯍꯌꯦꯡ ꯀꯣꯅꯨꯡ ꯆꯠꯂꯣꯏꯗ꯭ꯔꯣ? ꯅꯠꯇꯦ, ꯆꯠꯀꯗꯕ ꯑꯣꯏꯔꯗꯤ ꯅꯪꯒꯤ ꯀꯔꯤ ꯐꯤꯖꯣꯜ ꯐꯖꯕ ꯂꯩꯔꯒꯦ? ꯐꯤꯖꯣꯜꯒꯤ ꯋꯥꯗꯣ ꯇꯣꯛꯈꯣꯗ, ꯁꯛꯆꯨꯒꯤ ꯋꯥꯁꯨ ꯇꯣꯛꯈꯣ, ꯈꯜꯂꯛꯄꯗꯨꯝ ꯂꯥꯏ ꯈꯨꯔꯨꯝꯈꯤꯁꯦ꯫ ꯄꯥꯔꯤꯒꯤ ꯏꯔꯥꯏ ꯂꯥꯏꯅ ꯍꯥꯏꯗꯣꯔꯛꯂꯤꯕ ꯋꯥ ꯑꯗꯨꯗ ꯑꯁꯨꯝꯅ ꯍꯥꯏꯔꯛꯂꯝꯃꯤ ꯇꯣꯝꯕꯅ, "ꯅꯪꯒꯤ ꯅꯋꯣꯡꯁꯤꯗꯤ ꯍꯌꯦꯡ ꯅꯤꯡꯊꯧ ꯃꯆꯥꯅꯨꯄꯤꯅ ꯅꯪꯒ ꯈꯜꯂꯛꯀꯗꯕ ꯏꯃꯥꯟ ꯃꯥꯟꯗꯦꯗ꯫ ꯌꯦꯡꯉꯨꯁꯦ, ꯃꯣꯏꯅ ꯄꯥꯝꯃꯤꯕ ꯅꯨꯄꯥꯁꯦ ꯑꯇꯩ ꯅꯠꯇꯦ꯫ ꯐꯤꯖꯣꯜ ꯅꯥꯟꯅ ꯁꯦꯠꯄ, ꯁꯛꯆꯨ ꯐꯖꯕ, ꯃꯔꯜ ꯃꯊꯨꯝ ꯑꯗꯨꯃꯛ ꯂꯩꯕ, ꯄꯣꯄꯥꯡ ꯁꯨꯅ ꯂꯩꯕ, ꯈꯨꯠꯀꯟ ꯄꯥꯡꯒꯟꯕ ꯃꯤꯗꯨꯅꯤ꯫" ꯑꯇꯣꯞꯄ ꯅꯨꯄꯥ ꯑꯃꯅ, "ꯃꯥꯅꯦ, ꯃꯥꯅꯦ, ꯆꯨꯝꯃꯤ꯫ ꯋꯥꯉꯥꯡ ꯍꯩꯕ ꯑꯃꯒ ꯍꯥꯞꯆꯤꯜꯂꯨ꯫" ꯄꯥꯔꯤ ꯅꯣꯛꯐꯦꯠ ꯇꯧꯔꯒ ꯍꯥꯏꯔꯛꯂꯝꯃꯤ, "ꯆꯨꯝꯃꯤ꯫ ꯃꯈꯣꯏꯅ ꯍꯥꯏꯔꯤꯕꯗꯣ ꯂꯣꯏꯅ ꯆꯨꯝꯃꯤ꯫ ꯑꯗꯣ ꯅꯤꯡꯊꯧꯒꯤꯕꯨ ꯀꯔꯤ ꯑꯋꯥꯠꯄ ꯂꯩꯒꯦ? ꯀꯔꯤꯝ ꯂꯩꯇꯕꯅꯤ꯫ ꯍꯧꯖꯤꯛ ꯃꯈꯣꯏꯅ ꯄꯥꯝꯂꯤꯕꯁꯦ ꯑꯇꯩ ꯅꯠꯇꯦ꯫ ꯃꯁꯛ ꯃꯁꯥ ꯐꯖꯕ ꯅꯠꯇꯅ ꯊꯧꯅꯥ ꯂꯤꯡꯖꯦꯜ ꯂꯩꯕ, ꯃꯔꯤꯜ ꯈꯥꯕ, ꯃꯆꯥꯅꯨꯄꯤꯕꯨ ꯉꯥꯛ ꯁꯦꯟꯕ ꯉꯝꯕ, ꯑꯁꯣꯏ ꯑꯉꯥꯝ ꯌꯥꯎꯍꯟꯗꯅ ꯑꯔꯪ ꯑꯔꯥꯛꯇ ꯉꯥꯎꯗꯕ, ꯅꯤꯡꯊꯧ ꯀꯣꯅꯨꯡ ꯑꯁꯤꯕꯨ ꯃꯁꯥꯒꯤ ꯑꯁꯦꯡꯕ ꯃꯌꯨꯝꯃꯛꯅꯤ ꯈꯟꯅ ꯑꯁꯣꯏ ꯑꯉꯥꯝ ꯌꯥꯎꯍꯟꯗꯅ ꯉꯥꯛ ꯁꯦꯟꯕꯤꯕ ꯉꯝꯕ ꯃꯤꯁꯛ ꯑꯗꯨꯅꯤ ꯃꯈꯣꯏꯅ ꯄꯥꯝꯂꯤꯕꯁꯦ꯫" ꯄꯥꯔꯤꯅ ꯍꯥꯏꯔꯤꯕꯁꯤ ꯈꯔꯈꯛꯅꯤ, ꯋꯥꯠꯂꯤꯕꯅꯤ꯫ ꯅꯨꯄꯥ ꯑꯅꯤꯗꯨ ꯃꯨꯟꯅ ꯇꯥꯁꯤꯜꯂꯤ꯫ ꯃꯣꯏꯅ ꯈꯜꯂꯨꯔꯤꯕ ꯑꯗꯨꯒ ꯄꯥꯔꯤꯅ ꯍꯥꯏꯗꯣꯔꯛꯂꯤꯕ ꯑꯁꯤꯒ ꯇꯥꯏꯑꯣꯟꯅꯕ ꯑꯁꯤꯗ ꯇꯨꯃꯤꯟꯅ ꯂꯩꯔꯝꯃꯤ꯫ ꯊꯣꯏꯅꯨꯅ ꯀꯩꯊꯦꯜꯗꯒꯤ ꯍꯜꯂꯛꯄ ꯑꯗꯨ ꯎꯕꯗ ꯄꯥꯔꯤ ꯃꯣꯃꯣꯟ ꯅꯣꯛꯆꯩ꯫ ꯃꯃꯥꯒꯤ ꯁꯛꯇꯝ ꯑꯗꯨ ꯎꯔꯒ ꯊꯣꯏꯅꯨ ꯑꯁꯨꯛ ꯌꯥꯝꯅ ꯋꯥꯅ ꯂꯩꯔꯛꯄ ꯑꯁꯤꯗ ꯑꯁꯨꯝꯅ ꯅꯣꯡꯃꯗ ꯋꯥꯔꯦ ꯀꯧꯕ ꯃꯆꯤꯟꯗ ꯍꯥꯏꯔꯛꯈꯤꯗ꯭ꯔꯤ, ꯁꯣꯜꯂꯛꯈꯤꯗ꯭ꯔꯤ꯫ ꯍꯦꯟꯅ ꯋꯥꯔ ꯋꯥꯔꯒ ꯍꯦꯟꯅ ꯃꯥꯏꯊꯣꯡ ꯑꯗꯨ ꯃꯣꯃꯣꯟ ꯃꯤꯅꯣꯛ ꯇꯝꯂꯛꯏ꯫ ꯃꯆꯥ ꯑꯣꯏꯕꯗ ꯑꯋꯥꯕꯒꯤ ꯁꯛꯇꯝ ꯅꯣꯡꯃꯇ ꯎꯍꯟꯗꯦ꯫ ꯑꯈꯥꯡ ꯀꯟꯕꯤ ꯊꯣꯏꯅꯨꯅꯤ꯫ ꯃꯃꯥ ꯑꯃ ꯑꯣꯏꯕꯗ ꯃꯇꯤꯛ ꯆꯥꯕꯤ ꯃꯃꯥ ꯑꯃꯅꯤ ꯊꯣꯏꯅꯨ꯫ ꯃꯆꯥꯅꯨꯄꯥ ꯄꯥꯔꯤ ꯎꯕꯗ ꯅꯣꯛꯐꯦꯠ ꯇꯧꯗꯨꯅ ꯍꯥꯏꯔꯛꯂꯝꯃꯤ, "ꯏꯃꯥ ꯂꯥꯛꯏ, ꯏꯃꯥ ꯂꯥꯛꯏ꯫ ꯅꯪꯒꯤ ꯃꯔꯨꯞꯁꯤꯡꯒ ꯋꯥꯔꯤ ꯋꯥꯇꯥꯏ ꯁꯥꯔꯝꯃꯤꯔꯣ? ꯂꯥꯛꯑꯣ, ꯂꯥꯛꯑꯣ, ꯌꯨꯝꯗ ꯆꯪꯉꯁꯤ꯫ ꯏꯆꯥꯁꯥ, ꯅꯈꯣꯏ ꯉꯥꯏꯍꯥꯛ ꯂꯩꯍꯧꯀꯣꯀꯣ꯫" ꯃꯌꯨꯝꯗ ꯆꯪꯂꯛꯇꯨꯅ ꯄꯥꯔꯤ ꯃꯃꯥꯗ ꯑꯁꯨꯝꯅ ꯍꯥꯏꯔꯛꯂꯝꯃꯤ, "ꯏꯃꯥ, ꯅꯤꯡꯊꯧ ꯃꯆꯥꯅꯨꯄꯤꯒꯤ ꯕꯣꯔ ꯑꯣꯏꯒꯗꯧꯔꯤꯕꯗꯣ ꯈꯟꯕꯗ ꯅꯆꯥꯁꯨ ꯆꯠꯂꯨꯒꯦ꯫" "ꯏꯃꯥꯒꯤ ꯄꯥꯔꯤ, ꯀꯔꯝꯅ ꯏꯆꯥꯅ ꯆꯠꯀꯅꯤ? ꯀꯔꯝꯕ ꯐꯤꯖꯣꯜ ꯁꯦꯠꯀꯅꯤ? ꯅꯪꯒꯤ ꯅꯤꯡꯊꯤꯕ ꯐꯤꯖꯣꯜ ꯂꯩꯇꯦ꯫ ꯃꯗꯨꯒꯤꯁꯨ ꯃꯊꯛꯇ ꯏꯆꯥꯕꯨ ꯔꯥꯖꯀꯨꯃꯥꯔꯒꯤ ꯕꯣꯔ ꯑꯣꯏꯅꯁꯨ ꯈꯜꯂꯛꯑꯣꯏ꯫ ꯃꯤꯃꯥꯡꯗ ꯆꯣꯞꯀꯅꯤ꯫" "ꯏꯃꯥ, ꯀꯔꯤꯒꯤ ꯑꯗꯨꯝꯅ ꯄꯨꯛꯅꯤꯡ ꯁꯣꯟꯊꯔꯤꯕꯅꯣ? ꯏꯃꯥꯅ ꯅꯆꯥꯒꯤ ꯀꯔꯤꯕꯨ ꯋꯥꯠꯍꯟꯒꯦ? ꯀꯩꯝꯇ ꯑꯋꯥꯠꯄ ꯂꯩꯇꯦ꯫ ꯑꯗꯨꯅ ꯅꯆꯥꯅ ꯆꯠꯀꯦ ꯍꯥꯏꯔꯤꯕꯁꯦ, ꯃꯁꯤꯃꯇꯪ ꯏꯃꯥꯅ ꯑꯌꯥꯕ ꯄꯤꯕꯤꯌꯨ꯫" "ꯐꯔꯦ, ꯐꯔꯦ, ꯆꯠꯆꯔꯣ, ꯆꯠꯆꯔꯣ꯫ ꯏꯃꯥꯅ ꯏꯆꯥꯗ ꯑꯌꯥꯕ ꯄꯤꯔꯕꯅꯤꯀꯣ, ꯄꯥꯔꯤ꯫" ꯄꯥꯔꯤ ꯃꯃꯥꯒꯤ ꯑꯌꯥꯕ ꯄꯤꯔꯛꯄ ꯑꯗꯨꯗ ꯊꯃꯣꯏꯗ ꯄꯦꯟꯖꯔꯝꯃꯤ꯫ ꯑꯁꯨꯝꯅ ꯃꯊꯪꯒꯤ ꯅꯨꯃꯤꯠ ꯑꯗꯨꯗ ꯆꯅꯨꯒꯤ ꯕꯣꯔ ꯈꯟꯕ ꯅꯨꯃꯤꯠ ꯑꯗꯨ ꯑꯣꯏꯔꯛꯂꯝꯃꯤ꯫ ꯀꯣꯅꯨꯡ ꯑꯁꯤꯗ ꯂꯩꯕꯥꯛ ꯑꯁꯤꯗ ꯂꯩꯕ ꯅꯨꯄꯥ ꯀꯌꯥ ꯑꯃ ꯂꯥꯛꯇꯨꯅ ꯂꯩꯔꯝꯃꯤ꯫ ꯆꯅꯨꯁꯨ ꯃꯅꯥꯏ ꯃꯁꯦꯜꯁꯤꯡꯅ ꯀꯦꯕ ꯌꯥꯕ ꯀꯦꯔꯝꯃꯤ꯫ ꯅꯤꯡꯊꯤꯕ ꯐꯤꯖꯣꯜ ꯁꯦꯠꯇꯨꯅ ꯃꯍꯥꯛꯀꯤ ꯕꯣꯔ ꯑꯣꯏꯒꯗꯧꯔꯤꯕ ꯑꯗꯨ ꯈꯟꯅꯅꯕꯒꯤꯗꯃꯛ ꯊꯣꯔꯛꯂꯝꯃꯤ꯫ ꯔꯥꯖꯀꯨꯃꯥꯔꯤ ꯆꯅꯨꯒꯤ ꯐꯖꯕ ꯎꯕꯗ ꯂꯩꯔꯤꯕ ꯅꯨꯄꯥ ꯈꯨꯗꯤꯡꯃꯛ ꯂꯣꯏꯅ ꯉꯥꯎꯅꯔꯝꯃꯤ꯫ ꯆꯅꯨ ꯂꯩꯔꯤꯕꯁꯤꯡ ꯑꯗꯨꯗ ꯈꯣꯏꯗꯥꯖꯕ ꯄꯥꯝꯖꯕ ꯌꯥꯎꯕ꯭ꯔꯥ ꯍꯥꯏꯅ ꯌꯦꯡꯂꯛꯂꯝꯃꯤ꯫ ꯑꯗꯨꯕꯨ ꯃꯄꯨꯛꯅꯤꯡꯅ ꯈꯣꯏꯗꯥꯖꯕ ꯄꯥꯝꯖꯕ ꯑꯃꯠꯇ ꯌꯥꯎꯔꯝꯗꯦ꯫ ꯅꯤꯡꯊꯧ ꯃꯁꯥꯃꯛꯅ ꯃꯃꯥꯛ ꯅꯨꯄꯥ ꯑꯣꯏꯒꯗꯧꯔꯤꯕ ꯑꯗꯨ ꯈꯟꯕ ꯑꯣꯏꯅ ꯃꯈꯣꯏ ꯅꯨꯄꯥ ꯃꯉꯥꯈꯛ ꯈꯟꯒꯠꯂꯛꯂꯝꯃꯤ꯫ ꯃꯌꯥꯝ ꯑꯗꯨꯗꯒꯤ ꯃꯄꯥꯅ ꯈꯜꯂꯛꯂꯤꯕ ꯑꯗꯨ ꯆꯅꯨꯅ ꯑꯃꯠꯇ ꯈꯣꯏꯗꯥꯔꯝꯗꯦ꯫ ꯑꯗꯨꯕꯨ ꯃꯍꯥꯛ ꯇꯨꯃꯤꯟꯅ ꯂꯩꯔꯝꯃꯤ꯫ ꯀꯣꯟꯅꯊꯪꯗ ꯏꯊꯦꯡ ꯊꯦꯡꯅ ꯂꯥꯛꯂꯤꯕ ꯆꯪꯂꯛꯂꯤꯕ ꯅꯨꯄꯥ ꯑꯁꯤꯗ ꯃꯌꯥꯝ ꯑꯗꯨ ꯅꯤꯡꯊꯧ ꯃꯁꯥꯃꯛ ꯌꯥꯎꯅ ꯌꯦꯡꯂꯛꯏ꯫ ꯄꯥꯔꯤ ꯆꯤꯡꯂꯦꯝꯅ ꯅꯤꯡꯊꯤꯕ ꯐꯤꯖꯣꯜ ꯁꯦꯠꯇꯨꯅ ꯆꯪꯂꯛꯂꯝꯃꯤ꯫ ꯆꯅꯨ ꯃꯥꯕꯨ ꯎꯕꯗ ꯄꯨꯛꯅꯤꯡꯗ ꯈꯣꯏꯗꯥꯖꯕ ꯍꯥꯏꯕꯗꯨ ꯑꯣꯏꯈ꯭ꯔꯦ꯫ ꯅꯤꯡꯊꯧ ꯈꯜꯂꯤꯕ ꯅꯨꯄꯥ ꯃꯉꯥ ꯑꯗꯨꯒꯤ ꯃꯅꯨꯡꯗ ꯄꯥꯔꯤꯁꯨ ꯈꯟꯈ꯭ꯔꯦ꯫ ꯃꯈꯣꯏ ꯇꯔꯨꯛ ꯁꯨꯈ꯭ꯔꯦ꯫ ꯃꯈꯣꯏ ꯇꯔꯨꯛ ꯑꯗꯨꯒꯤ ꯃꯅꯨꯡꯗ ꯇꯣꯝꯕꯁꯨ ꯌꯥꯎꯔꯝꯃꯤ꯫ ꯑꯇꯣꯞꯄ ꯃꯃꯥꯟꯅꯕ ꯂꯨꯈꯣꯏꯁꯨ ꯃꯈꯣꯏꯁꯤꯡ ꯑꯗꯨꯒꯤ ꯃꯔꯛꯇ ꯌꯥꯎꯔꯝꯃꯤ꯫ ꯅꯤꯡꯊꯧꯅ ꯃꯈꯣꯏ ꯇꯔꯨꯛꯄꯨ ꯇꯥꯅꯅꯕ ꯑꯁꯨꯝꯅ ꯍꯥꯏꯔꯛꯂꯝꯃꯤ, "ꯅꯈꯣꯏ ꯇꯔꯨꯛ ꯈꯜꯂꯤꯕ ꯑꯁꯤꯗ ꯑꯩꯅ ꯑꯃꯈꯛ ꯏꯆꯥꯅꯨꯄꯤꯒꯤ ꯕꯣꯔ ꯑꯣꯏꯅꯅꯕ ꯈꯟꯒꯅꯤ꯫ ꯃꯗꯨꯁꯨ ꯇꯔꯥꯏ ꯇꯔꯥꯏ ꯈꯟꯒꯗꯕ ꯅꯠꯇꯦ꯫ ꯍꯌꯦꯡ ꯑꯌꯨꯛ ꯌꯦꯟꯗꯥ ꯑꯉꯟꯕ ꯃꯇꯝꯗ ꯑꯩꯒꯤ ꯀꯣꯅꯨꯡ ꯑꯁꯤꯗ ꯅꯈꯣꯏ ꯇꯔꯨꯛꯃꯛ ꯂꯥꯛꯇꯨꯅ ꯂꯩꯒꯗꯕꯅꯤ꯫ ꯅꯈꯣꯏ ꯇꯔꯨꯛꯇ ꯑꯩꯅ ꯆꯥꯡꯌꯦꯡ ꯀꯌꯥ ꯑꯃ ꯌꯦꯡꯒꯅꯤ꯫ ꯆꯥꯡꯌꯦꯡ ꯑꯁꯤꯗ ꯃꯥꯏ ꯄꯥꯛꯂꯕ ꯇꯝꯕ ꯅꯨꯄꯥ ꯑꯗꯨꯕꯨ ꯑꯩꯒꯤ ꯏꯆꯥꯅꯨꯄꯤ ꯑꯁꯤꯒ ꯂꯨꯍꯣꯡꯗꯨꯅ ꯀꯣꯅꯨꯡ ꯑꯁꯤꯗ ꯂꯩꯍꯟꯒꯅꯤ꯫ ꯃꯅꯨꯡ ꯃꯇꯝ ꯆꯥꯔꯕ ꯃꯇꯝꯗ ꯅꯤꯡꯊꯧ ꯈꯨꯕꯝ ꯑꯁꯦ ꯁꯤꯟꯅꯒꯅꯤ꯫ ꯉꯁꯤꯒꯤꯗꯤ ꯅꯌꯨꯝ ꯅꯌꯨꯝꯗ ꯍꯟꯖꯔꯣ꯫" ꯑꯁꯨꯝꯅ ꯃꯈꯣꯏ ꯃꯌꯥꯝꯁꯨ ꯃꯌꯨꯝꯗ ꯍꯜꯂꯛꯅꯔꯦ꯫ ꯊꯣꯏꯅꯨ ꯃꯆꯥꯅꯨꯄꯥ ꯑꯁꯤꯕꯨ ꯃꯈꯣꯏ ꯇꯔꯨꯛ ꯈꯜꯂꯤꯕ ꯑꯁꯤꯗ ꯌꯥꯎꯔꯦ ꯍꯥꯏꯕ ꯄꯥꯎ ꯑꯁꯤꯗ ꯌꯥꯝꯅ ꯍꯔꯥꯎꯖꯔꯝꯃꯤ꯫ ꯃꯊꯪꯒꯤ ꯑꯌꯨꯛ ꯑꯉꯟꯕ ꯃꯇꯝꯗꯅꯤ꯫ ꯃꯈꯣꯏ ꯅꯨꯄꯥ ꯇꯔꯨꯛꯅ ꯂꯥꯛꯀꯗꯕ ꯂꯝꯕꯤꯗ ꯅꯤꯡꯊꯧꯅ ꯃꯅꯥꯏ ꯃꯆꯜ ꯈꯔ ꯊꯥꯗꯣꯛꯇꯨꯅ ꯊꯝꯂꯝꯃꯤ꯫ ꯇꯣꯝꯕꯅ ꯂꯥꯛꯄ ꯂꯝꯕꯤ ꯑꯁꯤꯗꯅꯤ꯫ "ꯅꯨꯄꯥ ꯃꯆꯥ, ꯑꯃꯨꯛꯇ ꯉꯥꯏꯈꯣ꯫ ꯑꯩ ꯅꯍꯥꯟꯗꯒꯤ ꯀꯔꯤꯃꯠꯇ ꯆꯥꯔꯛꯇ꯭ꯔꯤ꯫ ꯑꯗꯨꯅ ꯆꯥꯕ ꯌꯥꯕ ꯀꯔꯤꯒꯨꯝꯕ ꯈꯔꯇ ꯄꯤꯕꯤꯌꯨ꯫" ꯇꯣꯝꯕꯅ ꯁꯥꯎꯅ, "ꯀꯔꯤꯅꯣꯍꯦ? ꯀꯗꯥꯏꯗꯒꯤ ꯑꯉꯥꯎꯕꯅꯣ? ꯆꯠꯂꯣ, ꯆꯠꯂꯣ꯫ ꯑꯩꯁꯦ ꯀꯣꯅꯨꯡꯗ ꯆꯠꯂꯤꯕꯅꯤ꯫ ꯔꯥꯖꯀꯨꯃꯥꯔꯤ ꯆꯅꯨꯒꯤ ꯕꯣꯔ ꯑꯣꯏꯒꯗꯧꯔꯤꯕ ꯅꯨꯄꯥ ꯑꯃꯅꯤ꯫ ꯂꯝꯕꯤꯗ ꯑꯉꯥꯎ ꯑꯐꯩꯒ ꯋꯥꯔꯤ ꯁꯥꯕ ꯌꯥꯕ ꯅꯨꯄꯥ ꯅꯠꯇꯦꯅꯦ꯫" ꯑꯁꯤ ꯍꯥꯏꯗꯨꯅ ꯇꯣꯝꯕ ꯆꯠꯈꯤꯔꯝꯃꯤ꯫ ꯁꯣꯝꯗ ꯂꯨꯈꯣꯏ ꯂꯥꯛꯄ ꯂꯝꯕꯤ ꯑꯗꯣꯝꯗꯅꯤ꯫ "ꯅꯨꯄꯥ, ꯑꯝꯇ ꯉꯥꯏꯈꯣ꯫ ꯑꯩꯉꯣꯟꯗ ꯁꯦꯜ ꯈꯔꯗ ꯄꯤꯔꯛꯑꯣ꯫ ꯑꯩ ꯆꯥꯛ ꯂꯥꯝꯕꯅ ꯌꯥꯗ꯭ꯔꯦ꯫" "ꯀꯗꯥꯏꯗꯒꯤ ꯁꯦꯜꯅꯣ? ꯂꯩꯇꯦ, ꯂꯩꯇꯦ, ꯆꯠꯂꯣ ꯑꯥꯗ꯫ ꯅꯤꯔꯒ ꯆꯥꯗꯣꯏ ꯁꯔꯨꯛ ꯊꯕꯛ ꯁꯨ꯫" ꯑꯁꯨꯝꯅ ꯊꯤꯅ ꯃꯍꯥꯛꯁꯨ ꯆꯩꯕꯤꯔꯝꯃꯤ꯫ ꯄꯥꯔꯤꯁꯨ ꯃꯃꯥ ꯊꯣꯏꯅꯨꯕꯨ ꯈꯨꯔꯨꯝꯗꯨꯅ ꯌꯨꯝꯗꯒꯤ ꯊꯣꯔꯛꯂꯝꯃꯤ꯫ ꯀꯣꯅꯨꯡ ꯇꯝꯅ ꯂꯥꯛꯄꯒꯤ ꯂꯝꯕꯤꯗꯅꯤ꯫ "ꯏꯌꯥꯝꯕ, ꯑꯩ ꯏꯪꯕꯅ ꯌꯥꯗ꯭ꯔꯦ꯫ ꯆꯥꯛꯁꯨ ꯆꯥꯔꯛꯇꯕ ꯀꯨꯏꯔꯦ꯫ ꯑꯩꯕꯨ ꯅꯨꯡꯁꯤꯕꯤꯗꯨꯅ ꯑꯃꯨꯛꯇ ꯑꯩꯒꯤ ꯑꯔꯥꯝ ꯈꯧꯔꯥꯡꯕ ꯑꯁꯤ ꯀꯣꯛꯍꯟꯕꯤꯌꯨ꯫" ꯄꯥꯔꯤ ꯅꯨꯄꯥ ꯑꯁꯤꯒꯤ ꯃꯇꯧ ꯑꯁꯤ ꯌꯦꯡꯕ ꯉꯝꯗ꯭ꯔꯦ꯫ ꯃꯥꯅ ꯏꯪꯉꯦ ꯍꯥꯏꯗꯨꯅ ꯏꯜꯂꯛꯄ ꯐꯤ ꯑꯗꯨ ꯅꯨꯄꯥ ꯑꯗꯨꯗ ꯏꯟꯕꯤꯔꯝꯃꯤ꯫ ꯑꯗꯨꯒ ꯃꯥꯒꯤ ꯈꯥꯎ ꯃꯆꯥ ꯑꯗꯨꯗ ꯍꯥꯞꯂꯛꯄ ꯆꯥꯅꯅꯕꯗꯨ ꯂꯧꯊꯣꯛꯇꯨꯅ ꯄꯤꯔꯝꯃꯤ꯫ "ꯌꯦꯡꯉꯣꯏ, ꯅꯪꯅ ꯑꯩꯅ ꯄꯤꯔꯤꯕꯁꯤꯗ ꯄꯨꯛ ꯊꯟꯗ꯭ꯔꯦ ꯍꯥꯏꯔꯕꯗꯤ ꯌꯦꯡꯉꯨꯗꯨ꯫ ꯑꯁꯤꯗ ꯂꯩꯔꯤꯕ ꯌꯨꯝ ꯑꯁꯦ ꯑꯩꯒꯤ ꯌꯨꯝꯅꯤ꯫ ꯑꯩꯒꯤ ꯏꯃꯥꯁꯨ ꯃꯐꯝ ꯑꯁꯤꯗ ꯂꯩꯕꯅꯤ꯫ ꯑꯩꯒꯤ ꯃꯤꯡꯅ ꯄꯥꯔꯤ ꯀꯧꯏ꯫ ꯄꯥꯔꯤꯅ ꯍꯥꯏꯕꯅꯤ ꯍꯥꯏꯌꯨ꯫ ꯑꯩꯒꯤ ꯃꯤꯡ ꯄꯟꯗ꯭ꯔꯕꯁꯨ ꯌꯥꯅꯤ꯫ ꯌꯨꯝꯁꯤꯗ ꯆꯪꯗꯨꯅ ꯅꯪꯅ ꯄꯨꯛ ꯊꯟꯗ꯭ꯔꯤꯕ ꯐꯥꯎꯕ ꯆꯥꯎ꯫ ꯑꯩꯅ ꯑꯁꯨꯝꯅ ꯍꯥꯏ ꯍꯥꯏꯗꯨꯅ ꯅꯪ ꯂꯥꯟꯅ ꯈꯟꯒꯅꯨꯀꯣ꯫ ꯅꯠꯇ꯭ꯔꯒ ꯑꯩꯒ ꯆꯠꯁꯤꯔꯥ? ꯌꯥꯅꯤ꯫ ꯅꯪꯒꯤ ꯊꯕꯛꯇꯣ ꯑꯗꯨꯃꯛ ꯆꯠꯂꯣ꯫ ꯑꯩꯅ ꯉꯥꯏꯍꯥꯛ ꯑꯄꯟꯕ ꯄꯤꯔꯦ꯫ ꯄꯤꯗꯦꯗ꯫" ꯑꯁꯨꯝꯅ ꯑꯇꯣꯞꯄ ꯅꯨꯄꯥꯁꯤꯡ ꯑꯗꯨꯁꯨ ꯆꯥꯡꯌꯦꯡ ꯇꯧꯔꯝꯃꯤ꯫ ꯅꯤꯡꯊꯧꯅ ꯑꯁꯨꯝꯅ ꯃꯈꯣꯏꯗ ꯆꯥꯡꯌꯦꯡ ꯌꯦꯡꯂꯤꯕꯅꯤ ꯍꯥꯏꯕ ꯑꯁꯤꯃꯗꯤ ꯃꯈꯣꯏ ꯈꯪꯂꯝꯗꯦ꯫ ꯀꯣꯅꯨꯡ ꯍꯦꯛ ꯌꯧꯕꯒ ꯅꯤꯡꯊꯧꯒꯤ ꯃꯅꯥꯛꯇ ꯃꯈꯣꯏ ꯇꯔꯨꯛꯃꯛ ꯂꯩ꯫ ꯃꯈꯣꯏ ꯃꯌꯥꯝ ꯑꯃꯁꯨ ꯂꯩꯔꯝꯃꯤ꯫ ꯅꯤꯡꯊꯧꯅ ꯃꯌꯥꯝ ꯇꯥꯅꯅꯕ ꯂꯥꯎꯊꯣꯔꯛꯂꯝꯃꯤ, "ꯍꯧꯖꯤꯛ ꯅꯈꯣꯏ ꯅꯈꯣꯏꯗ ꯑꯩꯅ ꯆꯥꯡꯌꯦꯡ ꯑꯃꯃꯝ ꯌꯦꯡꯂꯤ꯫ ꯑꯩꯅ ꯑꯩꯒꯤ ꯏꯆꯥꯅꯨꯄꯤ ꯑꯁꯤꯒꯤ ꯕꯣꯔꯁꯨ ꯈꯜꯂꯤ꯫ ꯅꯈꯣꯏ ꯃꯉꯥꯗꯤ ꯈꯟꯗ꯭ꯔꯤ꯫ ꯅꯨꯄꯥ ꯃꯆꯥ ꯄꯥꯔꯤ, ꯅꯪꯕꯨ ꯑꯩꯒꯤ ꯏꯆꯥꯅꯨꯄꯤ ꯆꯅꯨꯒꯤ ꯕꯣꯔ ꯑꯣꯏꯅ ꯈꯜꯂꯕꯅꯤ꯫ ꯅꯪꯕꯨ ꯑꯩꯒꯤ ꯏꯃꯥꯛ ꯅꯨꯄꯥ ꯑꯣꯏꯔꯕꯅꯤ꯫ ꯌꯦꯡꯉꯣꯏ, ꯏꯆꯥꯅꯨꯄꯤꯒ ꯍꯧꯖꯤꯛ ꯂꯨꯍꯣꯡꯂꯒꯅꯤ꯫ ꯂꯩꯄꯥꯛ ꯄꯨꯡꯖꯥꯎ ꯊꯤꯟꯗꯨꯅ ꯆꯥꯎꯅ ꯂꯨꯍꯣꯡꯂꯒꯅꯤ꯫ ꯅꯪꯒꯤ ꯑꯄꯣꯛꯄ ꯑꯄꯣꯛꯄꯤ ꯀꯣꯅꯨꯡ ꯑꯁꯤꯗ ꯀꯧꯔꯅꯤ꯫ ꯅꯪꯒꯤ ꯏꯃꯥ ꯕꯕꯥ ꯀꯅꯥꯅꯣ ꯍꯥꯏꯔꯣ꯫" ꯄꯥꯔꯤꯅ ꯃꯃꯥꯕꯨ ꯃꯁꯛ ꯇꯥꯛꯂꯝꯃꯤ꯫ ꯅꯤꯡꯊꯧ ꯈꯥꯒꯦꯝꯕꯅ ꯊꯣꯏꯅꯨꯕꯨ ꯈꯪꯕꯅ ꯍꯦꯟꯅ ꯍꯔꯥꯎꯖꯔꯝꯃꯤ꯫ ꯆꯅꯨꯁꯨ ꯊꯃꯣꯏꯅ ꯈꯣꯏꯗꯥꯖꯕ ꯑꯣꯏꯔꯕꯅꯤꯅ ꯍꯔꯥꯎꯅ ꯂꯨꯍꯣꯡꯕ ꯑꯁꯤꯗ ꯌꯥꯔꯝꯃꯤ꯫ ꯑꯁꯨꯝꯅ ꯄꯥꯔꯤ ꯑꯃꯗꯤ ꯆꯅꯨꯒ ꯂꯨꯍꯣꯡꯂꯝꯃꯤ꯫ ꯊꯣꯏꯅꯨ ꯃꯆꯥꯅꯨꯄꯥ ꯄꯥꯔꯤꯅ ꯅꯤꯡꯊꯧ ꯃꯆꯥꯅꯨꯄꯤꯒ ꯂꯨꯍꯣꯡꯕ ꯑꯁꯤꯗ ꯌꯥꯝꯅ ꯍꯔꯥꯎꯖꯔꯝꯃꯤ꯫ ꯋꯥꯗꯨꯅꯇ ꯂꯥꯛꯂꯕ ꯑꯁꯤ ꯍꯧꯖꯤꯛꯇꯤ ꯑꯋꯥꯕꯒꯤ ꯃꯇꯝ ꯂꯣꯏꯔ ꯃꯥꯜꯂꯦ꯫ ꯊꯣꯏꯅꯨ ꯀꯣꯅꯨꯡꯗ ꯃꯆꯥ ꯃꯃꯧꯅ ꯁꯦꯕꯥ ꯇꯧꯗꯨꯅ ꯅꯨꯡꯉꯥꯏꯅ ꯂꯩꯔꯝꯃꯤ꯫ ꯅꯤꯡꯊꯧ ꯈꯨꯕꯝꯁꯨ ꯄꯥꯔꯤꯗ ꯁꯤꯟꯅꯗꯨꯅ ꯂꯩꯄꯥꯛ ꯑꯁꯤ ꯏꯪꯅ ꯆꯤꯛꯅ ꯄꯥꯟꯗꯨꯅ ꯂꯩꯔꯝꯃꯤ꯫ ꯇꯣꯝꯕ ꯑꯃꯗꯤ ꯂꯨꯈꯣꯏ ꯅꯤꯡꯉꯝꯗꯕ ꯐꯥꯎꯔꯕꯁꯨ ꯃꯈꯣꯏ ꯃꯈꯣꯏꯒꯤ ꯑꯄꯤꯛꯄ ꯋꯥꯈꯜ ꯑꯗꯨꯅ ꯑꯁꯨꯝꯅ ꯊꯣꯛꯂꯤꯕꯅꯤ ꯈꯟꯗꯨꯅ ꯀꯔꯤꯁꯨ ꯅꯨꯡꯉꯥꯏꯇꯕ ꯇꯧꯔꯝꯗꯦ꯫ ꯄꯥꯔꯤ ꯑꯃꯗꯤ ꯆꯅꯨ ꯑꯗꯨ ꯌꯥꯝꯅ ꯅꯨꯡꯁꯤꯅꯅ ꯂꯩꯔꯝꯃꯤ꯫ ꯑꯁꯨꯝꯅ ꯂꯩꯄꯥꯛ ꯑꯁꯤꯗ ꯄꯥꯔꯤꯅ ꯅꯤꯡꯊꯧ ꯑꯣꯏꯗꯨꯅ ꯃꯃꯥ ꯃꯆꯥ ꯑꯃꯗꯤ ꯂꯩꯄꯥꯛ ꯃꯤꯌꯥꯝ ꯄꯨꯝꯅꯃꯛ ꯍꯔꯥꯎꯅ ꯑꯃꯗꯤ ꯅꯨꯡꯁꯤ ꯆꯥꯟꯅꯅ ꯂꯩꯃꯤꯟꯅꯔꯝꯃꯤ꯫